ꯃꯌꯥꯝꯕꯨ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛꯅꯅ ꯈꯨꯔꯨꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯑꯃꯨꯛ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯗꯦꯅꯤꯇꯥ ꯆꯅꯨ꯫ ꯃꯇꯝ ꯑꯃ, ꯃꯤꯑꯣꯏꯕꯅ ꯆꯥꯎꯈꯠꯄꯒꯤ ꯂꯝꯖꯦꯜꯗ ꯈꯖꯤꯛ ꯌꯥꯎꯔꯛꯂꯕ ꯑꯃꯗꯤ ꯐꯖꯕ ꯃꯁꯛ ꯈꯪꯂꯛꯂꯕ, ꯑꯩꯒꯤ ꯑꯩꯒꯤ ꯍꯥꯏꯕꯁꯤꯗꯒꯤ ꯍꯦꯟꯅ ꯂꯨꯝꯅ ꯂꯧꯔꯛꯇ꯭ꯔꯕ, ꯏꯆꯝ ꯆꯝꯂꯕꯗꯒꯤ ꯍꯤꯗꯥꯟꯅꯕꯒꯤ ꯂꯝꯖꯦꯜ ꯌꯥꯎꯔꯛꯑꯝꯗꯥꯏꯒꯤ ꯃꯇꯝꯅꯤ꯫ ꯁꯦꯜ ꯈꯔ ꯄꯥꯏꯖꯕ ꯏꯃꯨꯡꯁꯤꯡꯗꯤ ꯕ꯭ꯂꯕ ꯑꯉꯥꯟꯕ ꯈꯔ ꯈꯔ ꯑꯗꯨꯃꯛ ꯊꯥꯟꯕ ꯍꯧꯔꯕꯅꯤ꯫ ꯑꯗꯨꯅ ꯍꯣꯠꯅꯕ ꯀꯟꯖꯕ ꯊꯔꯣꯒꯤ ꯏꯃꯨꯡꯁꯨ ꯃꯨꯁꯤ ꯃꯨꯁꯤ ꯉꯥꯟꯕ ꯕ꯭ꯂꯕ ꯀꯥ ꯈꯨꯗꯤꯡꯒꯤ ꯁꯤꯖꯤꯟꯅꯔꯝꯃꯤ꯫ ꯊꯔꯣ ꯑꯁꯤ ꯃꯌꯥꯝꯗꯒꯤ ꯈꯔ ꯇꯣꯞ ꯇꯣꯞꯄꯤ꯫ ꯃꯍꯥꯛ ꯑꯈꯥꯡ ꯀꯟꯕꯤ, ꯆꯍꯤ ꯌꯥꯝꯅ ꯅꯧꯔꯤꯕꯤ ꯅꯨꯄꯤ ꯃꯆꯥ ꯑꯃꯅꯤ꯫ ꯃꯍꯥꯛ ꯃꯃꯥꯕꯨꯗꯤ ꯑꯁꯦꯡꯕ ꯃꯁꯛ ꯎꯖꯍꯧꯗ꯭ꯔꯦ꯫ ꯃꯃꯥ ꯑꯇꯣꯝꯕꯤꯅ ꯃꯥꯕꯨ ꯌꯣꯛꯄꯤꯔꯛꯈꯤꯕꯅꯤ꯫ ꯑꯗꯨꯕꯨ ꯃꯍꯥꯛꯅ ꯆꯍꯤ 7 ꯁꯨꯔꯛꯄ ꯃꯇꯝꯗ ꯃꯅꯥꯎ ꯅꯨꯄꯥ ꯑꯃ ꯊꯅꯝꯂꯕ ꯃꯇꯨꯡꯗ ꯑꯇꯣꯞꯄ ꯅꯨꯄꯥ ꯑꯃꯗ ꯑꯃꯨꯛ ꯃꯌꯨꯝ ꯄꯥꯟꯈꯤꯔꯝꯃꯤ꯫ ꯃꯔꯝ ꯑꯁꯤꯅ ꯌꯨꯝ ꯑꯗꯨꯗ ꯊꯔꯣ ꯑꯃꯗꯤ ꯃꯧꯄꯥ ꯅꯨꯄꯥ ꯊꯝꯕꯧꯒ ꯃꯄꯥꯒ ꯃꯈꯣꯏ ꯑꯍꯨꯝꯈꯛ ꯇꯔꯛ ꯇꯔꯛ ꯂꯩꯔꯝꯃꯤ꯫ ꯅꯨꯃꯤꯗꯥꯡꯒꯤ ꯃꯇꯝꯅꯤ꯫ ꯊꯔꯣ ꯃꯥꯡꯒꯣꯜ ꯀꯥꯆꯤꯟꯗ ꯈ꯭ꯋꯥꯡꯒꯤ ꯐꯤ ꯁꯥꯗꯨꯅ ꯂꯩꯔꯝꯃꯤ, ꯑꯗꯨꯒ ꯃꯧꯄꯥ ꯅꯨꯄꯥꯅ ꯅꯥꯀꯟꯗ ꯂꯥꯏꯔꯤꯛ ꯄꯥꯔꯤ꯫ ꯃꯇꯝ ꯑꯗꯨ ꯌꯥꯝꯅ ꯊꯦꯡꯕ ꯅꯠꯇ꯭ꯔꯤ, ꯄꯨꯡ 9ꯕꯨꯗꯤ ꯈꯔ ꯂꯥꯟꯁꯤꯜꯂꯛꯂꯦ꯫ ꯊꯔꯣ ꯐꯤ ꯁꯥꯅ ꯁꯥꯅ ꯃꯧꯄꯥꯗ ꯑꯣꯟꯁꯤꯟꯗꯨꯅ ꯑꯁꯨꯝꯅ ꯍꯥꯏꯔꯛꯏ, "ꯏꯕꯨꯡꯉꯣ ꯃꯆꯥ꯫" "ꯀꯩ ꯍꯥꯏꯒꯦ ꯏꯆꯦ?" "ꯂꯣꯏꯁꯤꯜꯂꯣ, ꯍꯌꯦꯡ ꯑꯃꯨꯛ ꯇꯧꯔꯣ, ꯊꯦꯡꯖꯤꯜꯂꯛꯑꯦ꯫" "ꯇꯨꯝꯅꯤꯡꯗ꯭ꯔꯤꯌꯦ ꯏꯆꯦ, ꯄꯥꯕꯨꯡꯁꯨ ꯍꯜꯂꯛꯇ꯭ꯔꯤ, ꯑꯗꯨꯅ ꯏꯆꯦ ꯃꯊꯟꯇ ꯂꯩꯍꯧꯕꯗꯣ ꯅꯨꯡꯉꯥꯏꯇꯦ꯫ ꯑꯩꯅ ꯄꯥꯔꯤꯕꯁꯤꯁꯦ ꯂꯣꯏꯁꯤꯜꯂꯒ ꯇꯨꯝꯃꯁꯦ꯫" "ꯍꯣꯏ, ꯍꯣꯏ, ꯇꯨꯝꯅꯤꯡꯗ꯭ꯔꯗꯤ ꯉꯥꯏꯍꯥꯛ ꯍꯦꯛ ꯄꯥꯊꯣꯛꯑꯣ꯫ ꯑꯗꯣ ꯌꯥꯍꯧ ꯊꯦꯡꯅꯤ, ꯊꯨꯅ ꯂꯣꯏꯁꯤꯟꯅꯕ ꯇꯧꯔꯣ꯫" "ꯍꯣꯏ ꯏꯆꯦ꯫" ꯑꯁꯤ ꯍꯥꯏꯅꯗꯨꯅ ꯊꯝꯕꯧꯁꯨ ꯂꯥꯏꯔꯤꯛ ꯃꯈꯥ ꯆꯠꯊꯗꯨꯅ ꯄꯥꯔꯤ, ꯑꯗꯨꯒ ꯊꯔꯣꯅ ꯐꯤ ꯁꯥꯔꯤ꯫ ꯇꯥꯟꯖꯥꯗꯨꯗ ꯊꯔꯣꯒꯤ ꯃꯄꯥ ꯊꯅꯤꯜ ꯌꯨ ꯇꯞ ꯇꯥꯅ ꯊꯛꯑꯒ ꯀꯣꯟꯊꯣꯡꯗꯒꯤ ꯍꯥꯏꯔꯤ ꯍꯥꯏꯔꯤ ꯆꯪꯂꯛꯂꯝꯃꯤ꯫ ꯂꯝꯕꯤꯗ ꯂꯥꯎ ꯈꯣꯡꯉꯒ ꯂꯥꯛꯄꯒꯤ ꯃꯃꯤ ꯇꯥꯗꯦ, ꯃꯔꯝꯗꯤ ꯃꯤꯆꯤꯛ ꯃꯤꯔꯥꯎꯈꯣꯜ ꯇꯥꯗ꯭ꯔꯕ ꯑꯍꯤꯡ ꯑꯗꯨꯗ ꯈꯣꯟꯖꯦꯜ ꯑꯃꯠꯇꯁꯨ ꯇꯥꯈꯤꯗꯦ꯫ ꯑꯗꯨꯕꯨ ꯀꯣꯟꯊꯣꯡ ꯌꯧꯔꯛꯄꯗ ꯊꯅꯤꯜ ꯅꯤꯁꯥ ꯍꯧꯔꯛꯏ꯫ "ꯅꯨꯡꯉꯥꯏꯔꯦ, ꯅꯨꯡꯉꯥꯏꯔꯦ ꯀꯩꯅꯣ, ꯑꯩꯅ ꯏꯍꯦꯟ ꯍꯦꯜꯂꯦ꯫ ꯅꯤꯡꯊꯧꯒꯤ ꯃꯆꯥꯗꯨꯕꯨ ꯑꯩꯗꯧꯅ ꯅꯨꯡꯉꯥꯏꯔꯝꯒꯗ꯭ꯔꯣ? ꯑꯦ, ꯀꯅꯥꯅ ꯑꯩꯉꯣꯟꯗ ꯂꯩꯗꯣ? ꯆꯦꯡꯖꯥꯏꯕꯟꯗꯣ ꯀꯥꯏꯅꯤ ꯑꯔꯦꯝꯕꯗꯣ꯫" ꯉꯥꯡ ꯉꯥꯡꯗꯅ ꯊꯅꯤꯜ ꯃꯥꯡꯒꯣꯜ ꯌꯧꯁꯤꯜꯂꯛꯏ꯫ ꯃꯥꯡꯒꯣꯜꯗ ꯊꯔꯣ ꯂꯦꯞꯇꯨꯅ ꯂꯩꯔꯝꯕꯗꯨ ꯎꯕꯗ ꯊꯥꯅꯤꯜ ꯐꯅ ꯊꯤꯅꯗꯤ ꯈꯪꯉꯨꯔꯕꯖꯥꯠꯅꯤ, ꯑꯗꯨꯕꯨ ꯐꯥꯖꯤꯜꯂꯒ, "ꯍꯩ ꯃꯃꯥ ꯆꯥꯕꯤ, ꯅꯪ ꯑꯩꯁꯨ ꯍꯥꯠꯇꯣꯛꯀꯦ ꯍꯥꯏꯔꯤꯕ꯭ꯔꯣ? ꯐꯔꯣꯏꯗꯧꯔꯤꯕ ꯑꯉꯥꯡꯅꯤ꯫ ꯅꯪꯇ ꯁꯤꯈ꯭ꯔꯗꯤ ꯑꯩꯁꯦ ꯒ꯭ꯌꯥꯟ ꯇꯥꯅ ꯂꯩꯔꯒꯦ ꯇꯧꯅꯤ꯫" ꯃꯥꯡꯒꯣꯟ ꯀꯥꯈꯠꯂꯛꯄꯗ ꯊꯥꯅꯤꯜ ꯂꯦꯞꯐꯝ ꯅꯥꯇꯩ ꯆꯥꯗꯕꯅ ꯂꯣꯡꯅ ꯇꯨꯒꯦ ꯇꯧꯏ꯫ ꯃꯗꯨꯗ ꯊꯔꯣꯅ ꯃꯄꯥꯒꯤ ꯈꯨꯗꯥꯡꯗ ꯐꯥꯗꯨꯅ ꯉꯥꯛꯄꯤ꯫ "ꯄꯥꯕꯨꯡ, ꯇꯨꯕ ꯇꯥꯔꯦ, ꯐꯖꯅ ꯑꯝꯇ ꯀꯥꯈꯠꯂꯛꯑꯣ꯫" "ꯑꯩ ꯃꯃꯥ ꯆꯥꯕꯤ, ꯉꯥꯛꯂꯛꯀꯅꯨ꯫" ꯊꯥꯅꯤꯜꯗꯣ ꯅꯝꯗꯅ ꯀꯥꯔꯒ ꯊꯣꯡꯖꯤꯟ ꯃꯄꯥꯜ ꯑꯗꯨꯗ ꯑꯃꯨꯛ ꯐꯝꯗꯨꯅ ꯂꯩꯈ꯭ꯔꯦ꯫ "ꯑꯁ, ꯏꯆꯦ, ꯄꯥꯕꯨꯡꯁꯦ ꯑꯣꯗꯧꯔ ꯃꯥꯜꯂꯦ, ꯑꯩ ꯈꯨꯗꯦꯡ ꯂꯧꯔꯨꯒꯦ꯫" ꯊꯝꯕꯧꯗꯣ ꯃꯅꯤꯡꯂꯣꯝꯗ ꯀꯟꯅ ꯆꯦꯟꯈ꯭ꯔꯦ꯫ ꯑꯗꯨꯕꯨ ꯊꯝꯕꯧꯅ ꯂꯥꯛꯄꯗꯗꯤ ꯃꯥꯡꯒꯣꯜꯗ ꯑꯣꯁꯤꯟꯕꯒꯤ ꯄꯨꯡꯆꯥꯏ ꯆꯥꯏꯔꯒ ꯂꯩꯔꯝꯃꯤ꯫ ꯑꯗꯨꯒ ꯊꯥꯅꯤꯜ ꯃꯄꯥꯗꯨꯗ ꯑꯗꯨꯝꯁꯨ ꯇꯨꯝꯁꯤꯜꯂꯝꯃꯤ꯫ "ꯏꯆꯦ꯫" "ꯑꯁ, ꯑꯩ ꯈꯪꯗ꯭ꯔꯦ꯫ ꯃꯥꯏ ꯊꯣꯛꯄ ꯑꯁꯤꯗꯅꯦ ꯁꯨꯝ ꯑꯣꯁꯤꯟꯒꯦꯔꯥ ꯇꯨꯝꯒꯦꯔꯥ, ꯏꯃꯨꯡꯗ ꯆꯪꯉꯛꯀꯦꯔꯥ ꯂꯥꯎꯕꯨ ꯂꯥꯎꯒꯦꯔꯥ, ꯃꯥꯏ ꯃꯥꯒꯤ ꯇꯥꯔꯦ꯫ ꯇꯨꯝꯃꯨꯔꯁꯤ ꯂꯥꯛꯑꯣ꯫" ꯑꯁꯤ ꯍꯥꯏꯗꯨꯅ ꯊꯔꯣ ꯑꯃꯗꯤ ꯊꯝꯕꯧꯗꯣ ꯇꯨꯝꯕ ꯆꯪꯅꯈ꯭ꯔꯦ꯫ ꯑꯗꯨꯕꯨ ꯊꯣꯡꯗꯨꯗꯤ ꯂꯣꯟꯁꯤꯜꯂꯝꯗ꯭ꯔꯦ꯫ ꯃꯄꯥꯅ ꯃꯤꯀꯞ ꯊꯣꯔꯛꯄꯗ ꯆꯪꯖꯔꯛꯑꯁꯅꯨ ꯈꯟꯗꯨꯅ꯫ ꯑꯣꯝꯆꯥꯛꯅꯕ ꯑꯍꯤꯡꯅꯤ, ꯑꯗꯨꯕꯨ ꯍꯩꯅꯕꯤ ꯑꯣꯏꯕꯅ ꯊꯔꯣ ꯐꯩꯖꯨꯞꯇꯨꯅ ꯃꯀꯣꯛ ꯐꯥꯎ ꯆꯤꯡꯈꯠꯇꯨꯅ ꯑꯗꯨꯃꯛ ꯇꯨꯝꯂꯤ꯫ ꯉꯥꯏꯍꯥꯛꯀꯤ ꯃꯇꯨꯡꯗ ꯏꯇꯦ ꯇꯦꯕ ꯃꯣꯡ ꯍꯥꯖꯗꯕ ꯂꯤꯟ ꯃꯆꯥ ꯑꯃ ꯊꯔꯣꯒꯤ ꯐꯃꯨꯡꯗꯒꯤ ꯀꯨꯝꯊꯔꯛꯇꯨꯅ ꯖꯤꯔꯤ ꯖꯤꯔꯤ ꯆꯦꯜꯂꯤ ꯂꯝꯌꯥꯏ ꯐꯥꯎꯗꯨꯅ꯫ ꯑꯗꯨꯒ ꯃꯥꯡꯒꯣꯜꯗ ꯊꯣꯔꯛꯇꯨꯅ ꯊꯥꯅꯤꯜꯒꯤ ꯃꯅꯥꯛꯇ ꯀꯨꯟꯗꯨꯅ ꯂꯩꯔꯤ꯫ ꯂꯤꯟ ꯑꯗꯣ ꯉꯧꯁꯣꯛ ꯉꯧꯏ꯫ ꯌꯦꯡꯕꯗ ꯑꯀꯤꯕ ꯐꯥꯎꯗꯦ, ꯐꯖꯕꯅ ꯍꯦꯜꯂꯤ꯫ ꯂꯤꯟ ꯑꯃꯅꯤ ꯍꯥꯏꯕꯒꯤ ꯅꯥꯔꯛ ꯃꯣꯡꯁꯣꯡꯗ ꯆꯪꯗꯦ꯫ ꯌꯥꯝꯅ ꯅꯥꯟꯕ ꯃꯐꯝꯁꯤꯡ ꯈꯟ ꯈꯟꯗꯨꯅ ꯀꯨꯜꯂꯤ꯫ ꯅꯣꯡꯉꯥꯜꯂꯝꯗꯥꯏ ꯏꯪꯁꯤꯜꯂꯛꯄ ꯃꯇꯝꯗ ꯂꯤꯟ ꯑꯗꯨ ꯏꯃꯨꯡꯗ ꯖꯤꯔꯤ ꯖꯤꯔꯤ ꯆꯪꯉꯛꯇꯨꯅ ꯊꯔꯣꯒꯤ ꯐꯃꯨꯡꯗ ꯀꯥꯈꯠꯈꯤ꯫ ꯃꯊꯪꯒꯤ ꯅꯨꯃꯤꯠꯅꯤ꯫ ꯊꯔꯣꯅ ꯍꯧꯒꯠꯂꯛꯄꯗ ꯃꯝꯂꯤ ꯃꯝꯂꯤ ꯇꯧꯔꯤ꯫ ꯃꯁꯤꯒꯤ ꯃꯇꯝ ꯑꯁꯤꯗ ꯍꯧꯒꯠꯄꯁꯤ ꯊꯔꯣꯒꯤ ꯍꯩꯅꯕꯤꯅꯤ꯫ ꯊꯔꯣ ꯃꯆꯤꯟ ꯃꯌꯥ ꯍꯥꯟꯅ ꯁꯦꯡꯗꯣꯛꯇꯨꯅ ꯃꯥꯡꯒꯣꯜꯗ ꯃꯄꯥꯅ ꯑꯣꯁꯤꯟꯈꯤꯕꯒꯤ ꯂꯩꯔꯤꯕꯗꯣ ꯍꯥꯟꯅ ꯁꯦꯡꯗꯣꯛꯏ꯫ ꯃꯄꯥꯗꯤ ꯇꯨꯝꯂꯝꯗ꯭ꯔꯦ, ꯀꯩꯁꯨ ꯈꯟꯗ ꯊꯕꯛ ꯃꯊꯪ ꯃꯊꯪ ꯂꯣꯏꯁꯤꯜꯂꯤ꯫ ꯑꯗꯨꯒ ꯆꯥꯛꯈꯨꯝ ꯆꯪꯂꯛꯄꯗ ꯆꯥꯛ ꯆꯥꯈꯤꯕꯒꯤ ꯃꯃꯤ ꯇꯥꯔꯝꯃꯤ꯫ ꯄꯨꯈꯝ ꯇꯦꯡꯀꯣꯠ ꯂꯝꯌꯥꯏꯗ ꯏꯍꯥꯡ ꯍꯥꯡꯅ ꯂꯩꯔꯤ꯫ ꯃꯄꯥꯅ ꯆꯥꯈꯤꯕꯒꯤ ꯑꯣꯏꯔꯝꯒꯅꯤ ꯈꯟꯗꯨꯅ ꯃꯗꯨꯁꯤꯡꯗꯨ ꯁꯠ ꯁꯠ ꯂꯣꯏꯁꯤꯜꯂꯤ꯫ "ꯊꯔꯣ! ꯊꯔꯣ!" ꯂꯣꯏꯁꯤꯜꯂꯤꯕꯗꯨ ꯂꯦꯞꯄꯒ ꯊꯔꯣ ꯃꯄꯥꯅ ꯀꯧꯔꯤꯕꯗꯨꯒꯤ ꯃꯥꯡꯒꯣꯜꯗ ꯊꯣꯔꯛꯏ꯫ "ꯀꯩ ꯍꯥꯏꯒꯦ ꯄꯥꯕꯨꯡ?" "ꯂꯨꯄꯥ 100ꯃꯨꯛꯇ ꯄꯤꯔꯛꯑꯣ꯫" "ꯑꯦ, ꯀꯩꯅꯣ ꯍꯥꯏꯁꯤꯕꯣ? ꯑꯗꯨꯛ ꯌꯥꯝꯕꯗꯨꯗꯤ ꯑꯩꯗꯤ ꯀꯗꯥꯏꯗꯒꯤ ꯄꯤꯗꯣꯏꯕ?" "ꯌꯥꯝꯕ ꯌꯥꯝꯗꯕ ꯅꯪꯒꯤ ꯅꯊꯧ ꯅꯠꯇꯦ꯫ ꯑꯩꯅ ꯍꯥꯏꯔꯗꯤ ꯊꯨꯅ ꯄꯤꯔꯛꯑꯣ꯫" "ꯄꯥꯕꯨꯡ, ꯂꯨꯄꯥ 20 ꯈꯛꯇ ꯂꯩꯌꯦ, ꯑꯗꯨ ꯑꯣꯏꯅ ꯄꯨꯔꯣ꯫ ꯆꯦꯡꯁꯨ ꯋꯥꯟꯗꯣꯏꯅꯦ, ꯁꯦꯜ ꯑꯍꯦꯟꯕ ꯂꯩꯇꯦꯕ꯫" "ꯆꯦꯡ ꯋꯥꯟꯗꯣꯏꯗꯨꯅ ꯀꯗꯥꯏꯗꯒꯤ ꯁꯦꯜꯅ ꯋꯥꯟꯗꯧꯔꯤꯒꯦ? ꯁꯦꯜ ꯂꯩꯅ ꯂꯩꯅ ꯌꯥꯝ ꯄꯤꯅꯤꯡꯗ꯭ꯔꯗꯤ ꯌꯨꯝꯁꯤꯗꯁꯨ ꯂꯩꯕ ꯌꯥꯔꯣꯏ꯫" "ꯀꯩꯅꯣ ꯄꯥꯕꯨꯡꯅ ꯍꯥꯏꯗꯨꯕꯣ?" "ꯅꯪ ꯂꯩꯇ꯭ꯔꯦ ꯍꯥꯏꯕ ꯅꯠꯇ꯭ꯔꯣ? ꯑꯗꯨ ꯑꯣꯏꯔꯗꯤ꯫" ꯑꯁꯤ ꯍꯥꯏꯔꯒ ꯊꯥꯅꯤꯜꯅ ꯃꯆꯥꯅꯨꯄꯤꯒꯤ ꯀꯥꯗ ꯆꯪꯂꯛꯇꯨꯅ ꯃꯣꯝꯄꯥꯛ ꯃꯈꯥ, ꯑꯗꯒꯤ ꯎꯄꯨꯒꯤ ꯐꯤ ꯀꯣꯏꯐꯥꯛ ꯀꯣꯏꯐꯥꯛ ꯐꯥꯛꯇꯨꯅ ꯂꯩꯔꯝꯕ ꯁꯦꯜ ꯈꯔ ꯄꯨꯗꯨꯅ ꯊꯣꯔꯛꯏ꯫ "ꯄꯥꯕꯨꯡ, ꯄꯨꯈꯤꯅꯣ, ꯄꯨꯈꯤꯅꯣ ꯍꯥꯏꯕꯅꯦ ꯄꯥꯕꯨꯡ꯫ ꯁꯦꯜꯗꯨ ꯌꯥꯝꯃꯜꯂꯦꯕ, ꯊꯝꯕꯧꯒꯤ ꯐꯤ ꯊꯤꯅꯕꯅꯦ꯫ ꯄꯥꯕꯨꯡ, ꯄꯤꯔꯝꯃꯣ ꯍꯥꯏꯕꯅꯦ꯫" ꯊꯥꯅꯤꯜꯗꯤ ꯃꯆꯥꯅ ꯀꯧꯔꯤꯕꯗꯨ ꯇꯥꯁꯤꯟꯅꯗ ꯁꯦꯜ ꯈꯔꯗꯨ ꯄꯨꯗꯨꯅ ꯆꯠꯈꯤꯔꯝꯃꯤ꯫ ꯁꯦꯜ ꯑꯗꯨꯅ ꯂꯣꯏꯗ꯭ꯔꯤꯐꯥꯎ ꯊꯥꯅꯤꯜ ꯃꯌꯨꯝꯗ ꯍꯜꯂꯛꯑꯝꯗꯦ꯫ ꯊꯥ ꯃꯈꯥꯏ ꯑꯃꯃꯨꯛꯀꯤ ꯃꯇꯨꯡ ꯊꯔꯣꯅ ꯃꯥꯡꯒꯣꯜ ꯋꯥꯏ ꯀꯟꯅ ꯇꯩꯔꯤꯉꯩꯗ ꯊꯥꯅꯤꯜꯗꯣ ꯐꯖꯅ ꯉꯥꯎꯔꯒ ꯂꯥꯎꯔ ꯂꯥꯎꯔꯒ ꯂꯥꯛꯏ꯫ "ꯃꯃꯥ ꯁꯥꯕꯤ! ꯃꯃꯥ ꯁꯥꯕꯤ! ꯇꯥꯗꯦ, ꯇꯥꯗꯦꯅꯦꯁꯦ꯫ ꯁꯤꯔꯕꯣ? ꯑꯩꯅ ꯆꯪꯉꯛꯄꯗ ꯁꯤꯔꯒ ꯂꯩꯔꯝꯗ꯭ꯔꯗꯤ ꯅꯣꯏ ꯅꯨꯡꯉꯥꯏꯔꯣꯏꯀꯣ꯫ ꯊꯝꯕꯧ! ꯏꯄꯥꯒꯤ ꯊꯝꯕꯧ ꯌꯥꯡꯒꯪꯕ!" "ꯏꯆꯦ, ꯄꯥꯕꯨꯡꯁꯤ ꯍꯜꯂꯛꯑꯦ꯫ ꯑꯩꯗꯤ ꯌꯨꯝꯗꯒ ꯂꯩꯖꯅꯤꯡꯗ꯭ꯔꯦꯗ꯫" "ꯊꯝꯕꯧ, ꯑꯗꯨꯒꯨꯝꯕ ꯋꯥꯗꯣ ꯍꯥꯏꯅꯨ, ꯇꯧꯍꯩꯗꯦ꯫ ꯑꯗꯨꯏ ꯁꯔꯨꯛ ꯄꯥꯕꯨꯡꯁꯦ ꯏꯃꯨꯡꯗ ꯄꯨꯁꯤꯜꯂꯛꯑꯣ꯫" ꯑꯁꯤ ꯍꯥꯏꯔꯝꯃꯒ ꯊꯔꯣ ꯋꯥꯏ ꯇꯩꯔꯤꯕꯗꯣ ꯂꯣꯏꯁꯤꯟꯗꯨꯅ ꯅꯨꯔꯥ ꯆꯐꯨꯗꯨ ꯌꯨꯝꯒꯤ ꯃꯅꯤꯡꯗ ꯊꯝꯕ ꯆꯪꯈꯤꯔꯝꯃꯤ꯫ ꯊꯝꯕꯧꯅ ꯃꯄꯥꯒꯤ ꯃꯅꯥꯛꯇ ꯆꯪꯗꯨꯅ ꯇꯨꯒꯦ ꯇꯨꯒꯦ ꯇꯧꯔꯤꯕ ꯃꯄꯥꯕꯨ ꯉꯥꯛꯄꯤꯔꯒ, "ꯄꯥꯕꯨꯡ, ꯅꯪꯁꯨ ꯒ꯭ꯌꯥꯟ ꯈꯔꯗꯤ ꯇꯥ ꯌꯥꯔꯕꯅꯤ꯫" "ꯍꯩ ꯒ꯭ꯌꯥꯅꯦꯁꯣꯔ, ꯀꯥꯊꯤꯃꯨ, ꯅꯪꯀꯣ, ꯅꯪ ꯍꯥꯏꯁꯤꯅꯤ꯫" "ꯍꯣꯏꯅꯦ, ꯑꯩꯁꯦ ꯃꯨꯔꯁꯨ ꯐꯖꯩ꯫ ꯁꯤ ꯅꯠꯇ꯭ꯔꯣ ꯄꯥꯕꯨꯡ, ꯄꯥꯕꯨꯡꯅ ꯍꯥꯏꯅꯤꯡꯉꯤꯁꯦ?" "ꯊꯝꯕꯧ, ꯅꯪ ꯑꯗꯥꯏꯗꯨꯗ ꯋꯥꯊꯤ ꯇꯧꯗꯨꯅ ꯂꯩꯔꯕ꯭ꯔꯣ?" ꯃꯇꯝꯗꯤ ꯁꯨꯝ ꯍꯧꯈꯤ꯫ ꯃꯄꯥꯒꯤ ꯁꯥꯔꯩꯗ ꯏꯪ ꯇꯞꯂꯝꯈ꯭ꯔꯕ ꯊꯔꯣ ꯋꯥꯍꯩ ꯈꯨꯗꯤꯡ ꯏꯁꯥꯎꯇ ꯁꯥꯎꯔꯦ꯫ ꯃꯄꯥꯁꯨ ꯅꯣꯡꯃ ꯅꯣꯡꯃꯒꯤ ꯁꯥꯊꯤꯕ ꯁꯨꯝ ꯍꯦꯟꯖꯤꯜꯂꯛꯂꯝꯃꯤ꯫ ꯃꯔꯛꯇꯨꯗ ꯊꯝꯕꯧꯗꯤ ꯍꯥꯟꯅꯒꯤ ꯍꯥꯟꯅ ꯏꯄꯪ ꯄꯪꯅ ꯁꯨꯝ ꯂꯩꯔꯤ꯫ ꯈꯨꯟꯒꯤ ꯄꯨꯈ꯭ꯔꯤ ꯑꯆꯧꯕ ꯑꯃ ꯂꯩꯕꯗꯨꯗ ꯁꯅꯥ ꯃꯆꯥ ꯃꯃꯥꯟꯅꯕ ꯈꯔꯒ ꯋꯥꯔꯤ ꯁꯥꯟꯅꯔꯤ꯫ "ꯏꯇꯥꯎ, ꯅꯪꯕꯨ ꯏꯔꯨꯁꯦ ꯁꯨꯡꯂꯨ ꯍꯦꯛ ꯂꯨꯅꯤꯡꯗꯕ꯭ꯔꯣ?" "ꯀꯩꯅꯣꯗ ꯅꯪꯁꯨ ꯑꯗꯨꯗꯤ ꯍꯥꯏꯃꯟꯗ꯭ꯔꯣ? ꯑꯩꯕꯨ ꯏꯔꯨ ꯁꯨꯡꯂꯨ ꯍꯦꯛꯇ ꯂꯨꯗꯕꯒꯤ ꯃꯑꯣꯡꯗ꯫" "ꯂꯨꯗꯦ ꯀꯩꯅꯣ, ꯑꯩꯈꯣꯏꯅ ꯅꯨꯡꯇꯤꯒꯤ ꯏꯔꯨꯞꯄꯤꯁꯦ ꯅꯪꯕꯨ ꯌꯥꯎꯕ꯭ꯔꯣ? ꯑꯗꯨꯅ ꯇꯥꯛꯄꯗꯤ ꯅꯪ ꯏꯔꯨ ꯁꯨꯡꯂꯨ ꯂꯨꯗꯦ ꯍꯥꯏꯕ ꯅꯠꯇ꯭ꯔꯣ? ꯑꯗꯩꯗꯤ ꯅꯪ ꯐꯖꯅ ꯐꯨꯒꯠꯂꯛꯑꯅꯤ꯫ ꯄꯨꯈ꯭ꯔꯤꯗ ꯏꯔꯨꯞꯇꯕ ꯃꯤ ꯏꯔꯨꯗꯦ ꯍꯥꯏꯔꯗꯤ ꯈꯨꯜ ꯑꯁꯤꯒꯤ ꯍꯅꯨ ꯍꯟꯊꯤ ꯂꯩꯁꯥꯕꯤ ꯃꯆꯥꯁꯤꯡꯁꯤꯗꯤ ꯅꯝꯊꯤꯕꯅ ꯂꯣꯏꯔꯝꯃꯅꯤꯅꯦ꯫ ꯃꯣꯏꯅ ꯃꯣꯏ, ꯅꯪꯅ ꯅꯪ, ꯌꯥꯝ ꯈꯦꯠꯅꯩꯀꯣ? ꯑꯗꯨꯅꯦ, ꯌꯥꯝ ꯈꯦꯠꯅꯩ꯫ ꯃꯣꯏꯅ ꯂꯨꯗ꯭ꯔꯁꯨ ꯑꯩꯗꯤ ꯑꯗꯨꯝ ꯌꯨꯝꯗ ꯂꯨꯏꯌꯦꯕ꯫ ꯑꯦ, ꯁꯅꯥꯃꯆꯥ, ꯊꯔꯣ ꯅꯠꯇ꯭ꯔꯣ ꯑꯁꯤꯗ ꯏꯁꯤꯡ ꯁꯣꯛꯄ ꯁꯅꯥꯕꯨꯜ ꯑꯃ ꯄꯨꯔꯒ ꯂꯥꯛꯏꯁꯦ? ꯀꯗꯥꯏꯅꯣ? ꯆꯣꯏꯅ ꯇꯥꯔꯤꯕ ꯁꯝꯂꯥꯡ ꯑꯗꯣ ꯃꯅꯥꯝ ꯇꯥꯅ ꯊꯥꯗꯣꯛꯄꯅ ꯃꯥꯂꯪꯕꯅ ꯂꯤꯔꯤ ꯂꯤꯔꯤ ꯍꯨꯝꯂꯛꯄꯗ ꯐꯥꯖꯤꯟꯕꯤꯅꯕ ꯂꯩꯇꯕꯒꯨꯝ ꯆꯦꯟ ꯆꯣꯡꯗꯨꯅ ꯑꯔꯥꯞꯄ ꯑꯃꯒꯤ ꯂꯩ ꯃꯅꯨꯡꯗ ꯁꯥꯟꯅꯔꯤ꯫ ꯅꯨꯄꯤ ꯑꯃꯒꯤ ꯃꯒꯨꯟꯁꯦ ꯃꯉꯣꯟꯗ ꯑꯃꯠꯇ ꯆꯤꯊꯗꯅ ꯌꯥꯎꯕꯅ ꯃꯁꯥꯒꯤ ꯃꯒꯨꯟ ꯍꯦꯟꯒꯠꯍꯜꯂꯤ꯫ ꯄꯨꯈ꯭ꯔꯤ ꯃꯄꯥꯜ ꯌꯧꯔꯛꯄꯗ ꯁꯅꯥ ꯃꯆꯥꯅ ꯇꯔꯪ ꯆꯠꯅ ꯊꯔꯣꯗ ꯌꯦꯡꯂꯝꯕꯗꯒꯤ ꯃꯃꯥꯟꯅꯕ ꯑꯃꯅ ꯏꯜꯂꯛꯄꯗ ꯒ꯭ꯌꯥꯟ ꯂꯥꯛꯇꯨꯅ ꯅꯣꯛꯃꯤ ꯅꯣꯛꯃꯤ ꯊꯔꯣꯅ ꯏꯁꯤꯡ ꯁꯣꯛꯂꯤꯕꯗꯨꯒꯤ ꯃꯅꯥꯛꯇ ꯆꯪꯁꯤꯜꯂꯤ꯫ "ꯊꯔꯣ, ꯏꯁꯤꯡ ꯁꯣꯛꯄ ꯂꯥꯛꯏꯔꯣ?" "ꯅꯠꯇꯦ, ꯂꯥꯏ ꯈꯨꯔꯨꯝꯕ ꯂꯥꯛꯄꯅꯤ꯫" "ꯀꯩꯅꯣ ꯍꯥꯏꯁꯤꯕꯣ? ꯑꯩꯕꯨ ꯏꯁꯤꯡ ꯁꯣꯛꯏꯕꯃꯛꯇꯗ ꯏꯁꯤꯡ ꯁꯣꯛꯄ ꯂꯥꯛꯏꯔꯩ? ꯀꯩ ꯍꯥꯏꯅꯤꯡꯉꯤꯅꯣ?" "ꯑꯁ, ꯍꯪꯐꯝ ꯂꯩꯇꯕꯒꯤ ꯀꯩ ꯍꯥꯏꯗꯣꯏꯅꯣ ꯈꯪꯗꯕꯩꯅꯤ꯫ ꯑꯩ ꯁꯣꯛꯄꯤꯒꯦꯁꯦ꯫" ꯑꯁꯤ ꯍꯥꯏꯗꯨꯅ ꯊꯔꯣꯅ ꯁꯣꯛꯏꯕ ꯏꯁꯤꯡꯗꯣ ꯃꯥꯁꯨ ꯂꯥꯝꯗꯨꯅ ꯌꯥꯎꯁꯤꯜꯂꯤ, ꯑꯗꯨꯒ ꯄꯨꯂꯞ ꯊꯥꯡꯒꯠꯂꯤ꯫ "ꯊꯤꯟꯕꯤꯌꯨꯔꯣ?" "ꯇꯥꯅꯤꯡꯗꯦꯍꯦ꯫" "ꯀꯩꯒꯤ?" "ꯅꯪ ꯏ ꯀꯥꯔꯛꯇꯣꯏꯅꯤ ꯁꯨꯝ꯫" "ꯑꯗꯣ ꯄꯥꯎꯈꯨꯝ ꯉꯥꯏꯕꯁꯤꯁꯨ ꯑꯗꯨꯝ ꯋꯥꯏꯀꯣ꯫" "ꯅꯁꯥꯅ ꯑꯗꯨꯝ ꯈꯪꯖꯔꯁꯨ ꯌꯥꯕꯗꯨꯕꯨ꯫" "ꯍꯥꯏꯗꯅ ꯀꯩ ꯈꯜꯂꯣ ꯍꯥꯏꯕꯅꯣ?" "ꯈꯟꯅꯤꯡꯕ ꯈꯜꯂꯣ꯫" "ꯑꯗꯨꯗꯤ ꯌꯥꯔꯦ ꯍꯥꯏꯅ ꯈꯜꯂꯒꯦ꯫" ꯊꯔꯣꯗꯣ ꯅꯣꯛꯐꯦꯠ ꯈꯛ ꯇꯧꯔꯝꯃꯒ ꯏꯀꯥꯏꯕꯒꯨꯝ ꯑꯗꯨꯝ ꯆꯠꯈ꯭ꯔꯦ꯫ ꯈꯔ ꯆꯠꯂꯕ ꯇꯨꯡꯗ ꯂꯥꯛꯄ ꯃꯃꯥꯟꯅꯕ ꯑꯅꯤ ꯑꯍꯨꯝꯒ ꯂꯦꯞꯇꯨꯅ ꯊꯔꯣꯕꯨ ꯉꯥꯏꯕꯒꯤ ꯃꯑꯣꯡꯗ ꯂꯩꯔꯝꯃꯤ꯫ "ꯑꯁ, ꯑꯩꯗꯤ ꯀꯝꯗꯧꯅꯤ? ꯂꯝꯕꯤꯁꯤꯗ ꯆꯠꯄꯗꯤ ꯑꯩꯗꯤ ꯑꯣꯟꯊꯣꯛꯅ ꯇꯟꯗꯧꯔꯤꯗ꯫" ꯑꯁꯤ ꯈꯟꯅ ꯈꯟꯅ ꯑꯁꯨꯝ ꯆꯪꯉꯛꯄꯅ ꯂꯥꯛꯄꯒꯤ ꯃꯅꯥꯛ ꯌꯧꯁꯤꯜꯂꯛꯏ꯫ "ꯊꯔꯣ, ꯊꯔꯣ!" ꯊꯔꯣ ꯀꯧꯔꯤꯕꯗꯣ ꯇꯥꯁꯤꯟꯅꯗꯅ ꯃꯈ꯭ꯋꯥꯡꯗ ꯁꯅꯥꯕꯨꯜ ꯑꯗꯨ ꯌꯦꯞꯇꯨꯅ ꯒꯝ ꯒꯝ ꯆꯠꯂꯤ꯫ "ꯊꯔꯣ!" ꯑꯁꯤ ꯍꯥꯏꯔꯒ ꯊꯔꯣꯒꯤ ꯃꯃꯥꯡꯗ ꯐꯠ ꯂꯦꯞꯁꯤꯜꯂꯤ꯫ "ꯀꯩꯅꯣ ꯇꯥ ꯂꯥꯛꯄ?" "ꯑꯩꯅ ꯀꯧꯔꯤꯁꯦ ꯉꯁꯥꯏꯗꯤ ꯇꯥꯗ꯭ꯔꯣ?" "ꯇꯥꯗꯦ꯫ ꯇꯥꯗꯕꯩ ꯅꯠꯇ꯭ꯔꯣ ꯈꯨꯝꯗ꯭ꯔꯤꯗꯣ?" "ꯏꯄꯤꯛ ꯄꯤꯛꯈꯩ, ꯀꯩꯒꯤꯅꯣ ꯅꯪꯅ ꯋꯥ ꯆꯥꯎ ꯆꯥꯎꯅ ꯉꯥꯡꯂꯤꯁꯤꯕꯣ?" "ꯇꯥ ꯂꯥꯛꯄ, ꯑꯩ ꯆꯠꯀꯦ, ꯊꯕꯛ ꯌꯥꯝ ꯂꯩꯍꯧꯋꯤ꯫" "ꯌꯥꯔꯣꯏ꯫ ꯆꯠꯀꯦ ꯍꯥꯏꯔꯒꯅ ꯑꯩꯈꯣꯏꯗ ꯄꯨꯂꯞ ꯆꯠꯄ ꯇꯥꯕ꯫" "ꯁꯨꯝ ꯍꯦꯟꯖꯤꯜꯂꯛꯑꯗꯤ ꯇꯥ ꯂꯥꯛꯄ ꯅꯪ ꯈꯨꯟ ꯇꯥꯛꯀꯅꯤ꯫" "ꯇꯥꯛꯎ ꯀꯩꯅꯣ꯫ ꯈꯨꯟꯅ ꯑꯩꯉꯣꯟꯗ ꯀꯩ ꯇꯧ ꯉꯝꯗꯣꯏꯅꯣ? ꯅꯄꯥꯗꯨꯅꯁꯨ ꯑꯩꯉꯣꯟꯗꯩ ꯅꯨꯡꯇꯤꯒꯤꯅꯤ ꯏꯆꯥ ꯅꯨꯄꯤꯗꯣ ꯂꯧꯖꯔꯣꯅ ꯂꯨꯄꯥ 50 50 ꯂꯧꯔꯤꯁꯦ꯫" ꯊꯥꯅꯤꯜ ꯂꯥꯛꯄꯅ ꯂꯩꯔꯤꯕꯗꯨ ꯎꯕꯗ ꯌꯨ ꯏꯉꯥꯎ ꯉꯥꯎꯅ ꯂꯥꯎꯔꯛꯏ꯫ "ꯂꯥꯛꯄ! ꯂꯥꯛꯄ! ꯅꯀꯨꯕꯣꯛ ꯂꯥꯛꯑꯦꯍꯦ!" ꯑꯁꯤ ꯍꯥꯏꯔꯒ ꯁꯨꯝ ꯆꯪꯁꯤꯜꯂꯛꯄꯗ ꯃꯈꯣꯏꯒꯤ ꯃꯅꯥꯛꯇ ꯌꯧꯁꯤꯜꯂꯛꯏ꯫ ꯑꯗꯨꯒ, "ꯖꯣꯏ, ꯖꯣꯏ!" ꯂꯥꯛꯄꯁꯨ, "ꯏꯀꯨꯕꯣꯛ, ꯖꯣꯏ, ꯖꯣꯏ꯫ ꯁꯦ, ꯉꯁꯤꯒꯤ 50꯫" ꯑꯁꯤ ꯍꯥꯏꯔꯒ ꯊꯔꯣꯒꯤ ꯃꯃꯥꯡꯗ ꯂꯥꯛꯄꯅ ꯊꯥꯅꯤꯜꯗ ꯂꯨꯄꯥ 50 ꯆꯞꯄꯤ ꯑꯃ ꯄꯤꯔꯝꯃꯤ꯫ ꯃꯗꯨ ꯎꯕꯗ ꯊꯔꯣꯗꯣ ꯃꯃꯤꯠꯇꯒꯤ ꯃꯄꯤ ꯃꯔꯤꯛ ꯑꯆꯧꯕ ꯑꯃꯈꯛ ꯇꯥꯔꯛꯏ꯫ ꯑꯗꯨꯒ ꯊꯤꯟꯊꯗꯅ ꯃꯈꯣꯡꯗꯣ ꯂꯥꯎꯅ ꯂꯥꯎꯅ ꯊꯥꯡꯗꯨꯅ ꯃꯌꯨꯝꯗ ꯍꯜꯂꯛꯑꯝꯃꯤ꯫ ꯃꯅꯥꯎꯅꯨꯄꯥ ꯊꯝꯕꯧ ꯁ꯭ꯀꯨꯜ ꯍꯜꯂꯛꯇꯨꯅ ꯍꯤꯡꯒꯣꯜꯒꯤ ꯃꯣꯔꯣꯛ ꯃꯈꯣꯡ ꯁꯣꯝꯗꯨꯅ ꯂꯩꯔꯤ꯫ ꯏꯃꯨꯡꯗ ꯃꯆꯦ ꯊꯔꯣꯅ ꯒ꯭ꯔꯣꯡ ꯒ꯭ꯔꯣꯡ ꯆꯪꯈꯤꯕꯗꯨꯗ ꯄꯥꯏꯔꯝꯂꯤꯕ ꯊꯥꯡꯗꯨ ꯊꯅꯝꯗꯨꯅ ꯏꯃꯨꯡꯗ ꯃꯆꯦꯒꯤ ꯃꯇꯨꯡꯗ ꯆꯪꯉꯛꯏ꯫ "ꯏꯆꯦ, ꯀꯩꯗꯧꯔꯒꯦ?" "ꯏꯕꯨꯡꯉꯣ, ꯏꯆꯦ ꯀꯩꯁꯨ ꯇꯧꯗꯦ꯫ ꯏꯁꯥꯁꯦ ꯈꯔ ꯅꯨꯡꯉꯥꯏꯇꯦ꯫ ꯉꯥꯏꯍꯥꯛꯇ ꯄꯣꯊꯥꯒꯦ꯫ ꯋꯥ ꯍꯪꯉꯛꯑꯅꯨ꯫" "ꯑꯍꯣꯏ ꯏꯆꯦ, ꯉꯥꯏꯍꯥꯛ ꯄꯣꯊꯥꯔꯣ꯫" ꯑꯁꯤ ꯍꯥꯏꯗꯨꯅ ꯊꯝꯕꯧ ꯃꯆꯦꯒꯤ ꯀꯥꯗꯒꯤ ꯊꯣꯔꯛꯏ꯫ ꯊꯔꯣ ꯃꯕꯨꯛꯅꯤꯡꯗꯣ ꯑꯗꯨꯛꯀꯤ ꯃꯇꯤꯛ ꯅꯨꯡꯁꯤꯔꯨꯔꯕꯅꯤ꯫ ꯑꯗꯨꯕꯨ ꯈꯪꯍꯧꯗꯅ ꯀꯞꯅꯤꯡꯂꯤꯕ ꯑꯗꯨꯗꯒꯤ ꯁꯥꯎꯅꯤꯡꯕ ꯑꯣꯜꯂꯛꯇꯨꯅ ꯂꯩꯇꯦꯡꯒꯤ ꯊꯝꯂꯤꯕ ꯂꯩ ꯒꯝꯂꯥ ꯑꯗꯨꯗ ꯃꯃꯤꯠ ꯀꯨꯞꯇꯅ ꯌꯦꯡꯗꯨꯅ ꯂꯩꯈ꯭ꯔꯦ꯫ ꯃꯃꯤꯠꯇꯨꯁꯨ ꯉꯥꯡꯁꯪ ꯉꯥꯡꯁꯤꯜꯂꯛꯂꯝꯃꯤ꯫ ꯁꯨꯝ ꯌꯦꯡꯂꯝꯕꯗꯒꯤ ꯃꯁꯥ ꯃꯅꯨꯡ ꯑꯗꯣ ꯑꯣꯝꯆꯥꯛꯅꯔꯛꯇꯨꯅ ꯃꯄꯥꯜ ꯊꯪꯕ ꯃꯁꯥ ꯑꯗꯨ ꯐꯥꯎ ꯃꯩ ꯍꯧꯅ ꯁꯥꯔꯛꯂꯦ꯫ ꯃꯁꯥꯒꯤ ꯎꯟꯁꯥ ꯑꯗꯨ ꯐꯣꯛ ꯐꯣꯛ ꯀꯥꯏꯗꯨꯅ ꯃꯀꯨ ꯍꯨꯕ ꯍꯧꯔꯛꯂꯝꯃꯤ꯫ ꯑꯗꯨꯒ ꯃꯈꯣꯡꯒꯤ ꯁꯔꯨꯛꯇ ꯂꯤꯟꯒꯨꯝ ꯃꯔꯥꯡ ꯃꯔꯥꯡ ꯂꯥꯡꯗꯨꯅ ꯌꯥꯝꯅ ꯆꯥꯎꯗꯕ ꯂꯤꯟ ꯑꯃ ꯑꯣꯟꯊꯣꯔꯛꯂꯝꯃꯤ꯫ ꯑꯗꯨꯒ ꯇꯥꯏꯅꯐꯝ ꯂꯩꯇꯕꯅ ꯃꯁꯥꯒꯤ ꯀꯥ ꯑꯗꯣ ꯃꯁꯥꯅ ꯆꯟꯒꯗꯕ ꯃꯑꯣꯡꯗ ꯍꯨꯠꯇꯣꯛꯄ ꯍꯧꯔꯛꯂꯝꯃꯤ꯫ ꯊꯝꯕꯧ ꯃꯆꯦ ꯃꯁꯥ ꯅꯨꯡꯉꯥꯏꯇꯦ ꯍꯥꯏꯕꯗꯨꯅ ꯏꯃꯨꯡꯒꯤ ꯊꯕꯛ ꯈꯨꯗꯤꯡꯃꯛ ꯃꯥꯅ ꯉꯝꯅꯕ ꯂꯣꯏꯅ ꯇꯧꯔꯝꯃꯤ꯫ ꯋꯥꯏꯔꯝ ꯁꯤꯠ ꯅꯥꯟꯅ ꯁꯤꯠꯇꯣꯛꯄ ꯂꯣꯏꯔꯕ ꯃꯇꯨꯡꯗ ꯋꯥꯏ ꯑꯃꯨꯛ ꯇꯩꯊꯣꯛꯏ꯫ ꯂꯣꯏꯔꯒ ꯃꯆꯦꯅ ꯇꯧꯕ ꯑꯗꯨꯒꯨꯝ ꯐꯤ ꯑꯁꯦꯡꯕ ꯍꯣꯡꯗꯣꯛꯇꯨꯅ ꯂꯥꯏ ꯊꯥꯎꯃꯩ ꯊꯥꯟꯗꯣꯛꯏ꯫ ꯀꯥꯗ ꯑꯃꯨꯛ ꯆꯪꯉꯛꯇꯨꯅ ꯐꯤ ꯍꯣꯡꯗꯣꯛꯂꯦ꯫ ꯂꯣꯏꯔꯒ ꯆꯥꯛꯈꯨꯝꯗ ꯆꯪꯉꯛꯇꯨꯅ ꯆꯥꯛ ꯃꯩ ꯊꯥꯡꯒꯠꯄ ꯍꯧꯏ꯫ ꯀꯔꯤ ꯌꯦꯟꯁꯥꯡ ꯊꯣꯡꯁꯤꯒꯦꯕ? ꯀꯔꯤ ꯀꯔꯤꯕꯨ ꯂꯩꯔꯤꯕꯖꯥꯠꯅꯣ? ꯑꯁꯤ ꯍꯥꯏꯗꯨꯅ ꯄꯣꯂꯥꯡꯒꯗꯣ ꯐꯥꯛ ꯐꯥꯛꯇꯨꯅ ꯄꯪꯊꯤꯗ ꯊꯤꯔꯤ꯫ ꯁꯧꯒ꯭ꯔꯤ ꯈꯔ ꯌꯥꯎꯔꯤꯕꯗꯨ ꯄꯨꯊꯣꯔꯛꯂꯒ, "ꯁꯧꯒ꯭ꯔꯤꯁꯤ ꯑꯣꯏꯅ ꯊꯣꯡꯉꯒꯦ, ꯕꯦꯂꯦꯟꯗ꯭ꯔꯤꯒ ꯂꯩꯇ꯭ꯔꯖꯥꯠꯂꯥ?" ꯑꯁꯤ ꯍꯥꯏꯔꯒ ꯕꯦꯂꯦꯟꯗ꯭ꯔꯤ ꯑꯃꯨꯛ ꯊꯤ꯫ "ꯑꯣ, ꯁꯤꯗ ꯂꯩꯔꯦ꯫ ꯑꯅꯤꯈꯛꯅꯤꯅꯦ ꯁꯤꯁꯨ꯫ ꯌꯥꯔꯦꯗ, ꯑꯅꯤ ꯑꯣꯏꯔꯁꯨ꯫" ꯑꯁꯤ ꯍꯥꯏꯗꯨꯅ ꯕꯦꯂꯦꯟꯗ꯭ꯔꯤ ꯑꯅꯤ ꯑꯗꯣ ꯆꯥꯛꯃꯥꯏꯗ ꯃꯦꯠꯅꯕ ꯍꯥꯏꯗꯨꯅ ꯉꯥꯟꯁꯤꯟꯈ꯭ꯔꯦ꯫ ꯑꯁꯣꯝꯗꯅ ꯏꯃꯨꯡ ꯑꯗꯣ ꯄꯨꯡꯂꯣꯏ ꯂꯣꯏꯔꯦ꯫ ꯊꯔꯣꯅ ꯍꯨꯠꯄꯗ ꯃꯐꯝ ꯈꯨꯗꯤꯡ ꯀꯣꯝꯒꯤ ꯀꯣꯝ ꯉꯥꯛꯇ ꯉꯥꯏꯔꯦ꯫ ꯑꯗꯨꯕꯨ ꯈꯔ ꯏꯪꯊꯔꯛꯇꯨꯅ ꯂꯤꯟ ꯑꯣꯟꯗꯨꯅ ꯂꯩꯔꯝꯕ ꯊꯔꯣ ꯖꯤꯔꯤ ꯖꯤꯔꯤ ꯐꯃꯨꯡꯗ ꯀꯥꯈꯠꯇꯨꯅ ꯃꯁꯥꯗꯣ ꯑꯃꯨꯛ ꯑꯣꯟꯊꯣꯔꯛꯂꯝꯃꯤ꯫ ꯆꯥꯛ ꯂꯣꯏꯔꯕ ꯃꯥꯜꯂꯤ꯫ ꯊꯝꯕꯧ ꯃꯆꯦꯕꯨ ꯆꯥꯛ ꯆꯥꯅꯕ ꯍꯥꯏꯗꯨꯅ ꯀꯧꯕ ꯆꯪꯂꯛꯂꯝꯃꯤ꯫ ꯑꯗꯨꯕꯨ ꯏꯃꯨꯡ ꯑꯗꯨ ꯎꯕꯗ ꯊꯝꯕꯧ ꯏꯉꯛ ꯉꯛꯂꯦ꯫ ꯃꯐꯝ ꯈꯨꯗꯤꯡ ꯂꯤꯟꯒꯤ ꯃꯀꯣꯟ ꯉꯥꯛꯇ ꯉꯥꯏꯔꯝꯕꯗꯨꯗ꯫ ꯑꯗꯨꯕꯨ ꯃꯗꯨ ꯅꯥꯊꯩꯗꯨꯅ ꯐꯃꯨꯡꯗ ꯑꯣꯏꯅ ꯃꯥꯏ ꯑꯣꯟꯁꯤꯟꯗꯨꯅ ꯃꯆꯦꯕꯨ ꯀꯧꯔꯛꯂꯝꯃꯤ꯫ "ꯏꯆꯦ, ꯆꯥꯛ ꯂꯣꯏꯔꯦ, ꯈꯔ ꯆꯥꯊꯣꯛꯂꯁꯦ꯫" ꯊꯔꯣꯗꯤ ꯃꯁꯥꯗꯣ ꯋꯥꯕ ꯍꯦꯟꯃꯟꯗꯨꯅ ꯊꯝꯕꯧꯅ ꯀꯧꯔꯤꯕ ꯑꯗꯨ ꯇꯥꯔꯝꯗꯦ꯫ ꯊꯝꯕꯧ ꯈꯔ ꯆꯪꯁꯤꯜꯂꯛꯇꯨꯅ ꯃꯆꯦꯒꯤ ꯃꯁꯥꯗꯣ ꯅꯣꯝꯗꯨꯅ ꯍꯧꯗꯣꯛꯂꯤ꯫ ꯑꯗꯨꯕꯨ ꯃꯆꯦꯒꯤ ꯃꯁꯥ ꯑꯗꯨꯗꯤ ꯎꯟꯒꯨꯝꯅ ꯄꯨꯡꯏꯪ ꯏꯪꯊꯔꯝꯂꯦ꯫ ꯀꯧꯔꯤꯕꯗꯨ ꯂꯦꯞꯇꯨꯅ ꯄꯨꯡꯏꯪ ꯏꯪꯂꯕ ꯃꯆꯦꯒꯤ ꯃꯁꯥ ꯑꯗꯨꯗ ꯈꯨꯌꯥ ꯑꯣꯏꯅ ꯄꯤꯛꯇꯛꯅ ꯊꯨꯞꯇꯨꯅ ꯊꯝꯂꯝꯕ ꯄꯣꯝꯐꯤ ꯑꯗꯨ ꯆꯤꯡꯈꯠꯇꯨꯅ ꯁꯨꯞꯆꯤꯜꯂꯝꯃꯤ꯫ ꯑꯗꯨꯒ ꯃꯥꯡꯒꯣꯜꯂꯣꯝꯗ ꯊꯣꯔꯛꯄꯒ ꯃꯄꯥꯅ ꯆꯠꯄ ꯉꯝꯗꯕ ꯃꯈꯩ ꯌꯨ ꯊꯛꯆꯤꯜꯂꯒ ꯅꯨꯄꯥ ꯑꯃꯅ ꯁꯧꯕꯤꯔꯒ ꯆꯪꯉꯛꯄꯗꯨ ꯎꯕꯗ ꯕꯤꯠ ꯂꯩꯇꯅ, "ꯑꯁ! ꯏꯁꯟ ꯏꯕꯨꯡꯉꯣ, ꯅꯄꯥꯁꯦ ꯑꯃꯨꯛꯇ ꯊꯥꯡꯖꯤꯜꯂꯨ ꯂꯥꯛꯎꯅꯦ꯫" ꯂꯥꯛꯄꯁꯨ ꯌꯨꯗꯨ ꯈꯔ ꯑꯗꯨꯝ ꯉꯥꯎꯔꯕꯅꯤ, ꯑꯗꯨꯅ ꯄꯉꯥꯡꯗ ꯉꯥꯡꯂꯝꯃꯤ꯫ "ꯅꯄꯥꯁꯦ ꯁꯦꯟꯅꯕ ꯉꯝꯗ꯭ꯔꯦꯅꯦ꯫ ꯃꯊꯤꯕꯣꯡ ꯌꯨꯅ ꯀꯔꯥꯝꯃꯤꯕ꯫ ꯑꯩꯒꯤ ꯄꯩꯁꯥꯁꯤꯡꯁꯦ ꯃꯥꯅ ꯊꯛꯄꯗ ꯂꯣꯏꯔꯗꯧ ꯄꯣꯠꯅꯤ꯫" ꯑꯁꯤ ꯍꯥꯏꯗꯨꯅ ꯂꯥꯛꯄꯗꯣ ꯃꯥꯡꯒꯣꯜ ꯌꯧꯁꯤꯜꯂꯛꯂꯦ꯫ "ꯌꯥꯔꯦ, ꯑꯗꯥꯏꯗ ꯊꯅꯝꯃꯣ꯫ ꯑꯗꯨꯒ ꯇꯥ ꯂꯥꯛꯄꯁꯨ ꯑꯃꯨꯛ ꯍꯟꯕꯤꯈ꯭ꯔꯣ꯫" "ꯑꯦ, ꯅꯪꯒꯤꯗꯣ ꯑꯩꯕꯨ ꯇꯥꯜꯂꯤꯔꯣ? ꯍꯩ, ꯍꯩꯅꯤꯡꯕꯔꯣ, ꯆꯥꯎꯍꯟꯗꯕꯧ? ꯑꯩꯁꯦ ꯅꯪꯒꯤ ꯅꯕꯥꯏꯅꯤꯅꯦ, ꯅꯕꯥꯏ꯫" "ꯀꯥꯏꯗꯩ ꯏꯕꯥꯏꯅꯣ? ꯄꯨꯡ ꯅꯝꯃꯦ ꯅꯝꯃꯗꯅ ꯑꯝꯇ ꯆꯠꯈꯣ ꯆꯣ꯫" "ꯍꯣꯏ, ꯀꯅꯥꯗꯅꯣ ꯅꯪ ꯉꯥꯡꯉꯤꯗꯣ? ꯏꯃꯨꯡꯗ ꯆꯪꯉꯣ ꯆꯠꯂꯣ, ꯅꯆꯦ ꯀꯧꯊꯣꯔꯛꯑꯣ ꯑꯗꯨꯒ꯫" "ꯏꯆꯦꯗꯤ ꯀꯩꯒꯤ ꯀꯧꯊꯣꯛꯇꯣꯏꯕ? ꯏꯆꯦ ꯃꯁꯥ ꯉꯝꯗꯦ꯫ ꯄꯥꯕꯨꯡ, ꯏꯆꯦ ꯀꯧꯊꯣꯛꯄ ꯌꯥꯔꯣꯏ꯫" "ꯍꯩ ꯂꯥꯛꯄ, ꯇꯥꯟ ꯌꯥꯝ ꯆꯥꯔꯦ꯫ ꯏꯆꯥ ꯅꯨꯄꯤꯗꯣ ꯃꯁꯥ ꯉꯝꯗꯦ ꯍꯥꯏꯔꯤꯁꯦ ꯇꯥꯕ꯭ꯔꯥ? ꯊꯥꯡꯉꯒ ꯄꯨꯈ꯭ꯔꯣ꯫ ꯑꯩꯗꯤ ꯏꯆꯥꯒ ꯄꯥꯝꯖꯗꯦ꯫ ꯁꯦꯜꯗꯣ ꯑꯗꯨꯗ ꯋꯥꯠꯇꯅꯕ ꯏꯆꯥ ꯄꯤꯔꯗꯤ ꯅꯣꯡꯃꯒꯤ 100 100 ꯄꯤꯔꯅꯤ ꯍꯥꯏꯗꯥꯏ? ꯄꯨꯈ꯭ꯔꯣ, ꯄꯨꯈ꯭ꯔꯣ꯫" ꯑꯁꯤ ꯍꯥꯏꯔꯒ ꯊꯥꯅꯤꯜ ꯃꯥꯡꯒꯣꯜꯗꯨꯗ ꯍꯤꯞꯊꯈ꯭ꯔꯦ꯫ ꯑꯗꯨꯒ ꯂꯥꯛꯄꯅ ꯏꯃꯨꯡꯗ ꯆꯪꯒꯦ ꯇꯧꯏ꯫ "ꯉꯥꯏꯈꯣ ꯇꯥ ꯂꯥꯛꯄ, ꯀꯥꯏꯗ ꯆꯪꯗꯣꯏꯅꯣ? ꯍꯩ, ꯆꯠꯂꯣ ꯑꯁ꯭ꯋꯥꯏꯗ꯫" ꯑꯁꯤ ꯍꯥꯏꯔꯒ ꯂꯥꯛꯄꯅ ꯊꯝꯕꯧꯕꯨ ꯏꯟꯊꯣꯔꯝꯃꯤ꯫ ꯊꯝꯕꯧ ꯃꯆꯦ ꯁꯣꯛꯈꯤꯒꯗ꯭ꯔꯥ ꯄꯥꯈꯠꯆꯩ, ꯑꯗꯨꯕꯨ ꯃꯥ ꯑꯉꯥꯡ ꯌꯥꯝ ꯑꯣꯏꯔꯤ, ꯂꯥꯛꯄꯒ ꯄꯥꯅꯕ ꯉꯝꯕꯒꯤ ꯃꯇꯤꯛ ꯂꯩꯇꯦ꯫ ꯑꯗꯨꯅ ꯋꯥ ꯑꯣꯏꯅ ꯍꯥꯏꯅꯅꯕ ꯇꯧꯖꯩ꯫ ꯇꯨꯔꯤꯕ ꯑꯗꯨꯗꯒꯤ ꯍꯧꯒꯠꯇꯨꯅ ꯊꯝꯕꯧ ꯂꯥꯛꯄꯕꯨ ꯑꯃꯨꯛ ꯇꯥꯟꯅꯗꯨꯅ ꯃꯃꯥꯡꯗ ꯂꯦꯞꯁꯤꯜꯂꯒ, "ꯇꯥ ꯂꯥꯛꯄ, ꯏꯆꯦ ꯃꯁꯥ ꯉꯝꯗꯕꯅꯦ, ꯀꯣꯟꯅ ꯁꯥꯟꯅꯧ ꯋꯥꯔꯤꯗꯣ, ꯁꯥꯟꯅꯒꯦ ꯍꯥꯏꯔꯁꯨ ꯏꯆꯦꯒꯤ ꯀꯥꯗ ꯆꯪꯒꯅꯨ꯫ ꯃꯁꯤ ꯑꯣꯟꯊꯣꯛꯅ ꯌꯦꯛꯈ꯭ꯔꯦꯗ꯫ ꯀꯔꯤ ꯑꯉꯥꯡꯅꯣ? ꯑꯩꯅ ꯅꯨꯄꯤ ꯆꯦꯜꯂꯝꯗꯥꯏꯁꯤꯗꯕ꯫ ꯇꯥ ꯂꯥꯛꯄ, ꯆꯪꯕ ꯌꯥꯔꯣꯏꯀꯣ꯫ ꯑꯩ ꯑꯉꯥꯡꯅꯤꯅ ꯑꯩꯅ ꯍꯥꯏꯕ ꯋꯥ ꯇꯥꯗꯕ ꯇꯧꯒꯅꯨ꯫ ꯑꯩꯅ ꯁꯥꯎꯔꯛꯂꯕꯗꯤ ꯇꯥ ꯂꯥꯛꯄ ꯑꯐꯕ ꯑꯣꯏꯔꯣꯏ꯫ ꯍꯩ ꯃꯨꯊꯤꯌꯦ, ꯃꯨꯅ ꯃꯨꯔꯤꯕ, ꯊꯤꯅ ꯊꯤꯔꯤꯕ, ꯋꯥꯒꯁꯨ ꯉꯥꯡꯉꯤ꯫ ꯅꯣꯏ ꯅꯄꯥꯗ ꯍꯥꯏꯌꯣ ꯑꯗꯨꯗꯤ ꯀꯣ, ꯑꯩꯉꯣꯟꯗ ꯍꯥꯏꯗꯧ ꯅꯠꯇꯦ꯫ ꯅꯣꯏ ꯅꯄꯥꯁꯤꯅ ꯅꯆꯦꯁꯦ ꯑꯩꯉꯣꯟꯗ ꯄꯤꯔꯕ꯫ ꯐ꯭ꯔꯤꯗꯒ ꯅꯠꯇꯦꯀꯣ, ꯁꯦꯜꯅ ꯂꯩꯔꯤꯅꯤ꯫ ꯅꯪꯁꯨ ꯂꯩꯌꯨꯔꯣ? ꯇꯥ ꯂꯥꯛꯄ, ꯑꯗꯨ ꯑꯗꯥ ꯈꯪꯗꯦ꯫ ꯏꯆꯦꯒꯤ ꯀꯥꯗ ꯆꯪꯕ ꯌꯥꯔꯣꯏ꯫" ꯂꯥꯛꯄ ꯃꯥꯡꯒꯣꯜꯗ ꯇꯥꯗꯨꯅ ꯂꯩꯔꯤꯕ ꯊꯥꯅꯤꯜꯗ ꯑꯣꯟꯁꯤꯟꯗꯨꯅ ꯂꯥꯎꯔꯛꯏ꯫ "ꯇꯥꯗ, ꯅꯆꯥꯔ ꯀꯩꯅꯣ ꯁꯤ ꯑꯝꯇ ꯐꯥꯖꯤꯜꯂꯨ꯫ ꯅꯨꯄꯤꯒ ꯂꯣꯏ ꯆꯦꯟꯈꯤꯕ ꯇꯥꯔꯦ ꯃꯥ ꯉꯥꯡꯅꯔꯤꯉꯩꯗ꯫" ꯌꯨꯅ ꯄꯨꯕ ꯉꯝꯗ꯭ꯔꯕ ꯊꯥꯅꯤꯜꯗꯣ ꯂꯥꯛꯄꯅ ꯃꯆꯥ ꯐꯥꯖꯤꯜꯂꯨ ꯍꯥꯏꯔꯛꯄꯗꯨꯗ ꯇꯨꯔꯣꯏ ꯉꯝꯂꯣꯏ ꯍꯧꯒꯠꯂꯛꯇꯨꯅ ꯃꯆꯥꯅꯨꯄꯥ ꯑꯗꯨꯕꯨ ꯃꯈ꯭ꯋꯥꯡꯗ ꯀꯟꯅ ꯂꯩꯖꯕꯤ ꯊꯥꯗꯨꯅ ꯀꯣꯟꯁꯤꯜꯂꯤ꯫ ꯑꯗꯨꯒ ꯍꯥꯏꯔꯛꯏ, "ꯂꯥꯛꯄ, ꯊꯨꯅ ꯄꯨꯈ꯭ꯔꯣꯅꯦ꯫ ꯑꯩ ꯃꯁꯤ ꯑꯉꯥꯡꯁꯤ ꯀꯨꯏꯅ ꯐꯥꯕ ꯉꯝꯂꯣꯏꯕ꯫ ꯄꯥꯕꯨꯡ, ꯊꯥꯗꯣꯛ, ꯊꯥꯗꯣꯛ ꯍꯥꯏꯕꯅꯤ, ꯄꯥꯕꯨꯡ!" ꯂꯥꯛꯄ ꯀꯅꯥꯅꯁꯨ ꯊꯦꯡꯕꯤꯅꯕ ꯌꯥꯎꯗꯅ ꯊꯔꯣꯒꯤ ꯀꯥꯗ ꯆꯨꯝꯅ ꯆꯪꯈ꯭ꯔꯦ꯫ ꯃꯗꯨ ꯎꯕꯗ ꯊꯝꯕꯧ ꯃꯄꯥꯗ ꯈꯨꯅꯤꯡꯅ ꯀꯟꯅ ꯍꯛꯆꯤꯜꯂꯤ꯫ ꯑꯁꯤ ꯍꯥꯏꯔꯒ ꯊꯥꯅꯤꯜ ꯃꯕꯨꯛꯇ ꯄꯥꯏꯗꯨꯅ ꯃꯁꯥꯗꯣ ꯁꯨꯞꯆꯤꯟꯗꯨꯅ ꯇꯥꯔꯒ ꯂꯩ꯫ ꯃꯇꯥꯡꯗꯨꯗ ꯂꯥꯛꯄ ꯃꯆꯦ ꯑꯗꯨꯕꯨ ꯐꯩꯕꯣꯝꯅ ꯄꯝꯗꯨꯅ ꯄꯨꯊꯣꯔꯛꯂꯝꯃꯤ꯫ ꯇꯧꯐꯝ ꯈꯪꯗ꯭ꯔꯕ ꯊꯝꯕꯧ ꯁꯤꯡꯒꯥꯏꯕꯥꯛ ꯑꯃ ꯀꯣꯏꯊꯤ ꯊꯤꯗꯨꯅ ꯂꯥꯛꯄꯒꯤ ꯃꯌꯥꯡꯂꯦꯟꯗ ꯌꯥꯝ ꯀꯟꯅ ꯊꯥꯔꯛꯂꯝꯃꯤ꯫ ꯂꯥꯛꯄ ꯌꯥꯝꯅꯗꯤ ꯅꯥꯔꯦ, ꯅꯥꯕꯇ ꯅꯠꯇꯅ ꯈꯪꯕ ꯑꯃꯁꯨ ꯌꯥꯎꯔꯤꯕꯅꯤ꯫ ꯑꯗꯨꯅ ꯊꯔꯣꯕꯨ ꯐꯠ ꯊꯥꯗꯩ꯫ ꯊꯔꯣ ꯂꯩꯃꯥꯏꯗ ꯈꯪꯊꯥ ꯊꯥꯗꯕꯗꯨꯗ ꯒ꯭ꯌꯥꯟ ꯃꯥꯡꯂꯒ ꯂꯩꯔꯝꯕꯗꯨ ꯒ꯭ꯌꯥꯟ ꯈꯪꯂꯛꯂꯛꯏ꯫ ꯂꯥꯛꯄ ꯁꯥꯎꯅ ꯊꯝꯕꯧꯗ ꯑꯣꯟꯁꯤꯟꯗꯨꯅ ꯇꯞꯅ ꯇꯞꯅ ꯆꯪꯁꯤꯜꯂꯤ꯫ ꯃꯤꯠꯁꯨ ꯏ ꯀꯥꯔꯤ, ꯌꯥꯝ ꯁꯥꯊꯤꯕ ꯃꯤ ꯑꯃ ꯑꯣꯏꯈ꯭ꯔꯦ꯫ ꯐꯤꯕꯝꯗꯨꯒ ꯆꯥꯎ ꯁꯥꯡꯂꯤꯕ ꯑꯗꯨꯒ ꯍꯦꯟꯅ ꯀꯤꯈ꯭ꯔꯦ ꯊꯝꯕꯧꯗꯤ꯫ ꯃꯇꯥꯡꯗꯨꯗ ꯑꯐ ꯐꯠꯇ ꯀꯔꯤꯁꯨ ꯈꯪꯗ꯭ꯔꯕ ꯊꯅꯤꯜ ꯃꯕꯨꯛꯇꯣ ꯈꯔ ꯅꯥꯕ ꯐꯔꯛꯄꯗ ꯃꯈꯨꯠꯇ ꯊꯝꯕꯧꯅ ꯄꯥꯏꯔꯝꯕ ꯁꯤꯡꯒꯥꯏꯕꯥꯛꯇꯨ ꯄꯥꯏꯗꯨꯅ ꯃꯍꯥꯛꯁꯨ ꯊꯝꯕꯧꯒꯤ ꯃꯅꯥꯛꯇ ꯆꯪꯁꯤꯜꯂꯛꯏ꯫ ꯃꯍꯥꯛ ꯒ꯭ꯌꯥꯟ ꯑꯃ ꯏꯇꯥ ꯇꯥꯍꯧꯗ ꯁꯤꯡꯒꯥꯏꯕꯥꯛ ꯑꯗꯨꯅ ꯊꯝꯕꯧꯒꯤ ꯃꯀꯣꯛꯇ ꯌꯥꯝ ꯁꯥꯐꯨ ꯀꯟꯅ ꯊꯣꯝꯖꯤꯜꯂꯛꯏ꯫ ꯃꯈꯣꯜꯗꯨꯗ ꯊꯔꯣ ꯑꯗꯨ ꯍꯥꯊꯨ ꯍꯥꯊꯨ ꯃꯉꯛꯇ ꯂꯩꯊꯣꯛꯇꯨꯅ ꯌꯦꯡꯂꯛꯄꯗ ꯊꯝꯕꯧ ꯇꯞꯅ ꯂꯩꯃꯥꯏꯗ ꯇꯥꯈ꯭ꯔꯦ꯫ ꯃꯌꯥꯗꯒꯤ ꯏ ꯂꯦꯞꯄ ꯂꯩꯇꯅ ꯑꯣꯊꯣꯔꯛꯂꯤ ꯑꯃꯗꯤ ꯃꯀꯣꯛꯇꯒꯤꯁꯨ ꯑꯉꯥꯡꯕ ꯏꯈꯦꯡꯅ ꯇꯣꯔꯕꯥꯟ ꯀꯥꯏꯕꯒꯨꯝꯂꯦ꯫ ꯊꯔꯣ ꯃꯪꯒꯨꯝꯂꯕ ꯊꯧꯗꯣꯛ ꯑꯗꯨꯅ ꯃꯈꯣꯡ ꯃꯈꯨꯠ ꯄꯨꯝꯕ ꯄꯨꯟꯁꯤꯟꯈ꯭ꯔꯦ꯫ ꯂꯦꯡ ꯑꯣꯠꯄ ꯉꯝꯗ꯭ꯔꯦ꯫ ꯃꯍꯥꯛ ꯁꯣꯔ ꯍꯣꯜꯂꯤ ꯍꯣꯟꯗꯦ ꯍꯥꯏꯕ ꯐꯥꯎꯕ ꯈꯪꯖꯗ꯭ꯔꯦ꯫ ꯂꯥꯛꯄꯗꯤ ꯃꯊ꯭ꯋꯥꯏ ꯍꯤꯡꯖꯅꯕ ꯍꯥꯏꯗꯨꯅ ꯆꯦꯟꯈ꯭ꯔꯦ꯫ ꯊꯅꯤꯜꯅ ꯀꯔꯤꯁꯨ ꯇꯧꯗꯕ ꯑꯃꯒꯨꯝ ꯇꯨꯃꯤꯟꯅ ꯂꯩꯕꯥꯛ ꯃꯈꯥ ꯑꯗꯨꯗ ꯉꯥꯡ ꯉꯥꯡꯗꯨꯅ ꯇꯨꯝꯊꯈ꯭ꯔꯦ꯫ ꯅꯨꯃꯤꯠ ꯍꯨꯝꯅꯤꯒꯤ ꯃꯇꯨꯡꯅꯤ꯫ ꯊꯝꯕꯧ ꯐꯃꯨꯡꯗ ꯇꯥꯗꯨꯅ ꯂꯩꯔꯤ꯫ ꯃꯥ ꯋꯥꯈꯜ ꯌꯥꯎꯗ꯭ꯔꯦ꯫ ꯄꯤꯛꯂꯤꯕ ꯑꯉꯥꯡ ꯑꯃꯒꯨꯝꯂꯦ꯫ ꯊꯔꯣ ꯊꯧꯗꯣꯛ ꯊꯣꯛꯄ ꯅꯨꯃꯤꯠ ꯑꯗꯨꯗꯒꯤ ꯉꯁꯤ ꯐꯥꯎꯕ ꯋꯥ ꯃꯆꯦꯠ ꯑꯃ ꯐꯥꯎꯕ ꯉꯥꯡꯗꯦ꯫ ꯊꯅꯤꯜꯗꯤ ꯑꯝꯍꯥꯅꯤ, ꯅꯨꯡꯇꯤꯒꯤ ꯍꯤꯗꯥꯛ ꯉꯥꯎ ꯉꯥꯎꯗꯨꯅ ꯍꯜꯂꯛꯏ꯫ ꯑꯗꯨꯕꯨ ꯊꯔꯣ ꯑꯍꯤꯡ ꯈꯨꯗꯤꯡ ꯃꯥꯒꯤ ꯑꯉꯛꯄꯒꯤ ꯁꯛꯇꯝ ꯑꯃ ꯑꯣꯏꯔꯤꯕ ꯇꯥꯡꯖ ꯂꯤꯟ ꯑꯗꯨꯗꯤ ꯉꯔꯥꯡꯁꯨ ꯅꯍꯥꯟꯁꯨ ꯑꯗꯨꯃꯛ ꯑꯣꯜꯂꯤ꯫ ꯁꯥꯎꯔꯛꯂꯕ ꯀꯥꯟꯗ ꯑꯣꯟꯈꯤꯕ ꯂꯤꯟ ꯅꯠꯇꯕꯅ ꯃꯤꯗꯤ ꯆꯤꯛꯂꯝꯗꯦ꯫ ꯂꯝꯄꯥꯛ ꯑꯃꯒꯤ ꯀꯥꯆꯤꯟꯗꯅꯤ ꯂꯥꯛꯄ ꯑꯃꯗꯤ ꯊꯅꯤꯜ ꯃꯃꯥꯟꯅꯕ ꯈꯔꯒ ꯍꯤꯗꯥꯛ ꯊꯛꯃꯤꯟꯅꯗꯨꯅ ꯂꯩꯔꯤ꯫ ꯂꯥꯛꯄꯅ, "ꯈꯨꯔꯥ, ꯑꯩꯕꯨ ꯅꯪꯒꯤ ꯅꯆꯥꯅꯨꯄꯤꯗꯨ ꯐꯪꯈꯤꯗ꯭ꯔꯅꯦ?" "ꯍꯣꯏ, ꯅꯪꯅ ꯂꯧꯕꯤꯗ꯭ꯔꯕꯗꯤ ꯑꯩꯒꯤ ꯏꯆꯥꯅꯨꯄꯤꯁꯦ ꯀꯅꯥꯅ ꯂꯧꯕꯤꯗꯧꯔꯤꯒꯦ? ꯑꯩꯅ ꯂꯧꯅꯤꯅ ꯃꯨꯛꯏꯉꯩꯗ ꯅꯥꯀꯟꯗꯩ ꯑꯃꯅꯒ ꯍꯥꯟꯈꯤꯅꯤ꯫ ꯐꯖꯅ ꯁꯦꯟꯅꯧꯀꯣ ꯇꯥꯗ꯫" "ꯑꯗꯨꯒꯤꯗꯤ ꯀꯩꯁꯨ ꯈꯜꯂꯨꯅꯨꯗ, ꯏꯌꯥꯁꯤꯗꯤ ꯃꯄꯥꯜ ꯏꯄꯥꯟ ꯀꯩꯁꯨ ꯊꯣꯛꯇ꯭ꯔꯕꯅꯤꯗ꯫" "ꯃꯄꯥꯟ ꯊꯣꯛꯇ꯭ꯔꯤꯗꯣ ꯑꯗꯨꯗꯤ ꯌꯥꯝ ꯐꯩ꯫ ꯑꯗꯣ ꯈꯨꯔꯥ, ꯑꯉꯥꯡꯗꯤ ꯀꯝꯗꯧꯔꯤ? ꯂꯩꯀꯥꯏꯅ ꯀꯩꯁꯨ ꯈꯪꯗꯕ ꯅꯠꯇ꯭ꯔꯣ?" "ꯃꯃꯥ ꯁꯥꯕꯤꯗꯨꯅ ꯀꯩꯁꯨ ꯂꯩꯀꯥꯏꯗ ꯍꯥꯏꯗꯕꯅꯤꯅ ꯊꯧꯗꯣꯛꯇꯨꯁꯨ ꯋꯥ ꯋꯥ ꯂꯧꯕ ꯊꯧꯗꯣꯛꯃꯛꯇꯤ ꯑꯣꯏꯗꯕꯅ ꯂꯩꯀꯥꯏꯗꯤ ꯀꯩꯁꯨ ꯈꯪꯗ ꯃꯥꯜꯂꯦꯗ꯫" "ꯈꯪꯕꯨ ꯈꯪꯗ꯭ꯔꯗꯤ ꯐꯩ꯫ ꯑꯗꯣ ꯈꯨꯔꯥꯁꯨ ꯐꯤꯡꯃꯟꯈ꯭ꯔꯦ ꯅꯨꯃꯤꯠꯇꯣ, ꯑꯩ ꯐꯥꯎ ꯄꯥꯈꯠꯂꯦ꯫" "ꯀꯩꯁꯨ ꯈꯜꯂꯨꯅꯨꯕ, ꯏꯆꯥꯅꯦ꯫ ꯍꯥꯠꯅꯤꯡꯉꯦ ꯀꯨꯁꯤ, ꯍꯤꯡꯍꯟꯅꯤꯡꯉꯦ ꯀꯨꯁꯤ꯫" ꯑꯁꯤ ꯍꯥꯏꯔꯒ ꯃꯈꯣꯏ ꯄꯨꯂꯞ ꯅꯣꯛꯃꯤꯟꯅꯔꯤ꯫ ꯋꯥꯔꯤ ꯈꯪꯉꯤ ꯈꯪꯗꯦ, ꯈꯪꯗꯦ ꯈꯪꯗꯦ, ꯂꯥꯛꯄꯒꯤ ꯄꯥꯈꯣꯜꯂꯣꯏ ꯑꯅꯤ ꯑꯍꯨꯝꯗꯨꯁꯨ ꯊꯋꯥꯏ ꯌꯥꯎꯅ ꯅꯣꯛꯂꯤ꯫ ꯑꯁꯣꯝꯗꯅ ꯁꯅꯥꯃꯆꯥ ꯊꯔꯣꯅ ꯏꯁꯤꯡ ꯁꯣꯛꯄ ꯂꯥꯛꯄꯒꯤ ꯂꯝꯕꯤꯗ ꯊꯔꯣꯕꯨ ꯉꯥꯏꯔꯤ꯫ ꯅꯣꯡ ꯅꯤꯅꯤꯁꯦ ꯊꯔꯣ ꯏꯁꯤꯡ ꯁꯣꯛꯄ ꯊꯣꯔꯛꯑꯝꯗꯦ꯫ ꯑꯗꯨꯅ ꯁꯅꯥꯃꯆꯥꯒꯁꯨ ꯊꯦꯡꯅꯕꯒꯤ ꯎꯄꯥꯏ ꯂꯩꯔꯝꯗꯦ꯫ ꯑꯗꯨꯕꯨ ꯅꯨꯡꯇꯤꯒꯤ ꯎꯅꯤꯡꯕ ꯁꯛꯇꯝꯅ ꯅꯨꯃꯤꯠ ꯅꯤꯅꯤ ꯍꯨꯝꯅꯤ ꯎꯁꯤꯜꯂꯛꯇ꯭ꯔꯕꯗ ꯁꯅꯥꯃꯆꯥ ꯇꯧꯐꯝ ꯈꯪꯗꯅ ꯃꯉꯛ ꯂꯤꯈꯠ ꯂꯤꯈꯠꯇꯨꯅ ꯊꯔꯣꯕꯨ ꯂꯥꯛꯄ ꯉꯥꯏꯔꯤ꯫ ꯅꯨꯡꯁꯨ ꯇꯛꯑꯗꯤ ꯇꯨꯝꯁꯤꯜꯂꯛꯏ ꯍꯥꯏꯕꯗꯨꯅꯤ꯫ ꯊꯔꯣꯗꯣ ꯉꯁꯤꯗꯤ ꯏꯊꯥ ꯊꯥꯖꯗꯅ ꯁꯅꯥꯕꯨꯜ ꯑꯃ ꯄꯥꯏꯔꯒ ꯏꯁꯤꯡ ꯁꯣꯛꯐꯝ ꯇꯝꯅ ꯂꯥꯛꯑꯝꯃꯤ꯫ ꯀꯌꯥ ꯂꯥꯞꯅꯕ ꯑꯣꯏꯗꯕꯅ ꯊꯔꯣꯅ ꯂꯥꯛꯏꯕꯗꯨꯁꯨ ꯁꯅꯥꯃꯆꯥꯅ ꯏꯉꯥꯟ ꯉꯥꯟꯅ ꯎꯔꯝꯃꯤ꯫ ꯑꯗꯨꯒ ꯁꯅꯥꯃꯆꯥꯅ ꯂꯦꯞꯄꯤꯕ ꯑꯗꯨꯁꯨ ꯊꯔꯣꯅ ꯎꯔꯝꯃꯤ꯫ ꯁꯅꯥꯃꯆꯥꯗꯤ ꯍꯔꯥꯎꯕꯒꯤ ꯄꯟꯈꯩ ꯂꯩꯔꯝꯗꯦ, ꯑꯗꯨꯕꯨ ꯊꯔꯣꯗꯤ ꯍꯥꯟꯅꯒꯨꯝ ꯁꯅꯥꯃꯆꯥ ꯎꯕꯗ ꯅꯣꯛꯐꯦꯠꯁꯨ ꯇꯧꯔꯝꯗ꯭ꯔꯦ, ꯏꯀꯥꯏꯅ ꯌꯦꯡꯂꯛꯄꯁꯨ ꯇꯧꯈꯤꯗ꯭ꯔꯦ꯫ ꯆꯨꯝꯅ ꯏꯁꯤꯡ ꯁꯣꯛꯐꯝ ꯇꯝꯅ ꯆꯪꯈ꯭ꯔꯦ꯫ ꯁꯅꯥꯃꯆꯥꯁꯨ ꯀꯩꯁꯨ ꯈꯟꯊꯗ ꯊꯔꯣꯒꯤ ꯃꯇꯨꯡꯗ ꯏꯟꯅꯔꯤ꯫ ꯊꯔꯣꯅ ꯂꯩꯀꯪꯗꯒꯤ ꯂꯥꯝꯗꯨꯅ ꯏꯁꯤꯡ ꯏꯃꯥꯏꯗ ꯁꯅꯥꯕꯨꯜ ꯃꯅꯤꯡꯅ ꯍꯥꯏꯔꯞ ꯍꯥꯏꯗꯨꯅ ꯏꯁꯤꯡ ꯂꯥꯈꯠꯅꯕ ꯍꯣꯠꯅꯕꯗꯨꯗ ꯁꯅꯥꯃꯆꯥꯁꯨ ꯌꯥꯎꯁꯤꯜꯂꯤ꯫ ꯁꯅꯥꯃꯆꯥꯅ ꯃꯇꯦꯡ ꯇꯧꯕꯤꯗꯨꯅ ꯁꯅꯥꯕꯨꯜꯗꯣ ꯏꯁꯤꯡꯗꯒꯤ ꯂꯧꯈꯠꯇꯨꯅ ꯂꯩꯀꯪꯗ ꯊꯝꯂꯤ, ꯑꯗꯨꯒ ꯊꯔꯣꯅ ꯑꯃꯨꯛ ꯃꯈ꯭ꯋꯥꯡꯗ ꯊꯥꯡꯒꯠꯇꯨꯅ ꯆꯠꯄ ꯍꯧꯈ꯭ꯔꯦ꯫ ꯊꯔꯣꯅ ꯆꯠꯄ ꯍꯧꯈꯤꯕꯗꯨꯗ ꯁꯅꯥꯃꯆꯥ ꯏꯄꯥ ꯄꯥꯈꯠꯅ ꯀꯧꯖꯔꯛꯏ, "ꯊꯔꯣ, ꯀꯩꯗꯧꯔꯒꯦ?" ꯀꯩꯁꯨ ꯈꯨꯝꯂꯝꯗꯅ ꯁꯨꯝ ꯆꯠꯈꯤꯕꯗꯨꯅ ꯁꯅꯥꯃꯆꯥ ꯌꯥꯝꯅꯗꯤ ꯉꯛꯂꯕꯅꯤ꯫ ꯑꯗꯨꯕꯨ ꯇꯨꯡꯗ ꯏꯟꯅꯔꯛꯇꯨꯅ ꯍꯟꯖꯤꯟꯅ ꯑꯃꯨꯛ ꯀꯧꯔꯛꯏ, "ꯊꯔꯣ, ꯀꯩꯅꯣ ꯇꯥꯗ꯭ꯔꯣ?" ꯊꯔꯣ ꯒꯝ ꯒꯝ ꯑꯗꯨꯝ ꯆꯠꯂꯤ꯫ ꯁꯅꯥꯃꯆꯥ ꯃꯤꯆꯤꯅ ꯐꯥꯎ ꯌꯦꯡꯂꯛꯇꯦ꯫ ꯃꯇꯧꯗꯨꯗ ꯁꯅꯥꯃꯆꯥ ꯊꯔꯣꯒꯤ ꯃꯃꯥꯡꯗ ꯆꯦꯟꯈꯠꯇꯨꯅ ꯊꯔꯣꯒꯤ ꯂꯝꯕꯤꯗ ꯊꯥꯖꯤꯟꯗꯨꯅ ꯊꯝꯃꯤ꯫ ꯃꯇꯥꯡꯗꯨꯗ ꯈꯛ ꯊꯔꯣ ꯁꯅꯥꯃꯆꯥꯗ ꯇꯞꯅ ꯌꯦꯡꯂꯛꯏ꯫ ꯋꯥꯗꯤ ꯑꯃꯠꯇ ꯉꯥꯡꯗꯦ꯫ ꯁꯅꯥꯃꯆꯥꯅ, "ꯊꯔꯣ, ꯀꯩꯗꯧꯔꯒꯦ ꯅꯪ?" "ꯇꯥ ꯁꯅꯥ, ꯀꯩ ꯂꯩꯔꯦ?" "ꯀꯩꯁꯨ ꯂꯩꯇꯦ꯫ ꯑꯗꯨꯕꯨ ꯅꯪ ꯅꯍꯥꯟꯈꯩꯒ ꯏꯃꯥꯟ ꯃꯥꯟꯅꯗꯦ꯫ ꯀꯩꯗꯧꯕ ꯌꯥꯎꯔꯒꯦ?" "ꯌꯥꯎꯗꯦ꯫ ꯑꯩ ꯆꯠꯀꯦ, ꯇꯥ ꯁꯅꯥ꯫" "ꯎꯝ, ꯆꯠꯂꯣ꯫ ꯑꯗꯣ ꯅꯪ ꯅꯥꯕ꯭ꯔꯣ?" "ꯅꯥꯗꯤꯌꯦ, ꯀꯩꯁꯨ ꯇꯧꯗꯦ꯫" "ꯎꯝ, ꯆꯠꯂꯣ ꯑꯗꯨꯗꯤ꯫ ꯍꯌꯦꯡ ꯑꯣꯏꯅ ꯁꯥꯟꯅꯔꯁꯤ ꯋꯥꯔꯤꯗꯣ꯫ ꯑꯩ ꯉꯥꯏꯔꯝꯒꯦ, ꯉꯟꯅ ꯊꯣꯔꯛꯑꯣ꯫" ꯊꯔꯣ ꯄꯥꯎꯈꯨꯝ ꯑꯃꯠꯇ ꯄꯤꯔꯝꯗꯅ ꯃꯌꯨꯝ ꯇꯝꯅ ꯆꯠꯈ꯭ꯔꯦ꯫ ꯃꯌꯨꯝ ꯌꯧꯔꯕꯗ ꯁꯅꯥꯕꯨꯜ ꯑꯗꯣ ꯃꯐꯝ ꯆꯥꯅ ꯊꯅꯝꯃꯒ ꯊꯝꯕꯧꯒꯤ ꯀꯥ ꯑꯣꯏꯔꯤꯕ ꯑꯗꯨꯗ ꯇꯞꯅ ꯆꯪꯉꯛꯇꯨꯅ ꯃꯧꯄ꯭ꯋꯥꯗ ꯌꯦꯡꯗꯨꯅ ꯐꯃꯨꯡꯗ ꯐꯝꯊꯔꯛꯏ꯫ ꯊꯔꯣꯅ ꯉꯁꯤ ꯐꯥꯎꯕ ꯍꯤꯡꯂꯤꯕ ꯑꯁꯤ ꯊꯝꯕꯧꯒꯤꯗꯃꯛ ꯈꯜꯂꯒꯅꯤ, ꯑꯃꯗꯤ ꯊꯝꯕꯧꯕꯨ ꯃꯤ ꯑꯃ ꯑꯣꯏꯍꯟꯅꯕ ꯍꯣꯠꯅꯒꯦ ꯈꯟꯕ ꯋꯥꯈꯜ ꯑꯁꯤꯅꯅꯤ꯫ ꯑꯗꯨꯕꯨ ꯉꯁꯤꯗꯤ ꯑꯁꯥ ꯄꯨꯝꯕ ꯇꯞꯅ ꯇꯞꯅ ꯂꯩꯃꯥꯏꯗ ꯃꯆꯣꯏ ꯃꯆꯣꯏ ꯁꯤꯖꯤꯟꯅꯕ ꯌꯥꯔꯔꯣꯏꯗꯕ ꯃꯑꯣꯡꯗ ꯇꯥꯗꯨꯅ ꯂꯩꯕ ꯑꯁꯤꯅ ꯊꯔꯣ ꯃꯁꯥꯗꯣ ꯍꯩꯅꯤꯡꯕ ꯑꯃ ꯁꯨꯡꯄꯣꯛ ꯄꯣꯛꯇ꯭ꯔꯦ ꯍꯥꯏꯕ ꯌꯥꯔꯦ꯫ ꯊꯝꯕꯧ ꯁꯣꯔꯗꯤ ꯍꯣꯜꯂꯤ, ꯑꯗꯨꯕꯨ ꯒ꯭ꯌꯥꯟꯗꯤ ꯇꯥꯗ꯭ꯔꯦ꯫ ꯃꯃꯤꯠꯁꯨ ꯄꯥꯡꯂꯛꯈꯤꯗ꯭ꯔꯦ꯫ ꯋꯥꯁꯨ ꯑꯃꯠꯇ ꯍꯥꯏꯔꯛꯈꯤꯗ꯭ꯔꯕꯅꯤ꯫ ꯃꯀꯣꯛꯇ ꯃꯅꯥ ꯃꯁꯤꯡ ꯏ ꯈꯛꯅꯕꯅꯤ ꯍꯥꯏꯅ ꯊꯣꯝꯖꯤꯟꯗꯨꯅꯁꯨ ꯊꯝꯂꯤ꯫ ꯃꯇꯝꯗꯣ ꯌꯥꯝ ꯆꯥꯎꯈꯠꯄꯃꯛ ꯅꯠꯇ꯭ꯔꯕꯁꯨ ꯁꯍꯔꯗꯗꯤ ꯑꯅꯥ ꯂꯥꯌꯦꯡꯁꯪ ꯈꯔ ꯃꯈꯩꯗꯤ ꯂꯩꯔꯕꯅꯤ꯫ ꯂꯣꯏꯅꯅ ꯗꯣꯛꯇꯔꯁꯨ ꯈꯔ ꯑꯗꯨꯛ ꯃꯔꯥꯡ ꯀꯥꯏꯔꯦ ꯍꯥꯏꯕ ꯌꯥꯔꯦ꯫ ꯑꯗꯨꯕꯨ ꯊꯔꯣ ꯋꯥꯈꯜ ꯌꯥꯎꯗꯕꯤ ꯑꯃꯒꯨꯝ ꯃꯅꯥꯎꯅꯨꯄꯥ ꯂꯥꯌꯦꯡꯒꯦ ꯍꯥꯏꯕꯒꯤ ꯋꯥꯈꯜ ꯇꯧꯈꯤꯗ꯭ꯔꯦ꯫ ꯃꯅꯥꯎꯅꯨꯄꯥꯒꯤ ꯃꯃꯥꯏꯗ ꯅꯥꯟꯗꯨꯅ ꯊꯔꯣ ꯃꯃꯤꯠꯇꯒꯤ ꯃꯄꯤ ꯂꯦꯞꯄ ꯂꯩꯇ ꯑꯣꯔꯣ ꯑꯣꯔꯣ ꯆꯤꯟꯊꯔꯛꯏ꯫ ꯃꯆꯤꯟꯗꯁꯨ ꯇꯞꯅ ꯁꯣꯜꯂꯤ꯫ "ꯏꯆꯦꯒꯤ ꯏꯕꯨꯡꯉꯣ, ꯅꯪ ꯏꯆꯦꯕꯨ ꯋꯥꯔꯧꯕ꯭ꯔꯣ? ꯋꯥꯔꯧꯔꯝꯃꯣꯏꯗ꯫ ꯋꯥꯔꯧꯕ꯭ꯔꯅꯦ? ꯏꯆꯦꯁꯦ ꯐꯖꯕ꯭ꯔꯥ? ꯌꯥꯝ ꯐꯖꯕ꯭ꯔꯥ? ꯈꯤꯇꯪ ꯐꯖꯕ꯭ꯔꯥ? ꯍꯥꯏꯔꯛꯑꯣ꯫ ꯅꯨꯄꯥꯅꯒ ꯌꯥꯝ ꯇꯥꯟꯅꯖꯥꯠꯅꯤ꯫ ꯅꯨꯡꯁꯤꯁꯨ ꯍꯥꯏ꯫ ꯑꯗꯣ ꯑꯩ ꯈꯨꯝꯗꯦ꯫ ꯅꯪꯅ ꯋꯥ ꯉꯥꯡꯉꯛꯇ꯭ꯔꯗꯤ ꯑꯩ ꯈꯨꯝꯅꯤꯡꯗꯦ꯫ ꯅꯪ ꯒ꯭ꯌꯥꯟ ꯇꯥꯔꯣ꯫ ꯏꯆꯦꯒꯤ ꯀꯥꯊꯤꯋꯥ, ꯅꯪ ꯒ꯭ꯌꯥꯟ ꯇꯥꯔꯣꯀꯣ꯫ ꯆꯤꯆꯦ ꯆꯥꯛ ꯊꯣꯡꯉꯨꯒꯦ꯫ ꯀꯩ ꯏꯟꯁꯥꯡ ꯊꯣꯡꯉꯨꯒꯦ? ꯑꯃ ꯍꯦꯛꯇ ꯊꯣꯡꯉꯨꯔꯥ? ꯅꯠꯇ꯭ꯔꯒ ꯉꯥ ꯊꯣꯡꯉꯨꯔꯥ? ꯇꯨꯝꯃꯝꯃꯨꯀꯣ꯫ ꯆꯤꯆꯦ ꯉꯥ ꯊꯣꯡꯒꯦꯀꯣ꯫ ꯆꯤꯆꯦ ꯊꯣꯡꯒꯦ꯫" ꯑꯁꯤ ꯍꯥꯏꯔꯒ ꯊꯔꯣ ꯆꯥꯛꯈꯨꯝꯗ ꯆꯪꯉꯛꯏ꯫ ꯆꯥꯛ ꯊꯣꯡꯅꯕꯅꯤ ꯍꯥꯏꯗꯨꯅ ꯂꯩꯔꯤꯕ ꯂꯩꯔꯪ ꯑꯗꯨꯗ ꯄꯩꯌꯥ ꯈꯔ ꯏꯟꯁꯤꯟꯗꯨꯅ ꯃꯩ ꯍꯧꯒꯠꯂꯤ꯫ ꯑꯗꯨꯒ ꯏꯔꯨꯝꯐꯨꯗꯨ ꯑꯃꯨꯛ ꯃꯩꯊꯛ ꯑꯗꯨꯗ ꯊꯥꯡꯒꯠꯂꯤ꯫ ꯆꯦꯡꯕꯨꯗꯒꯤ ꯀꯌꯥ ꯌꯥꯝꯗꯅ ꯌꯥꯎꯔꯤꯕ ꯆꯦꯡ ꯑꯗꯨ ꯃꯩꯊꯛꯇ ꯊꯥꯡꯒꯠꯇꯨꯅ ꯊꯝꯂꯤꯕ ꯏꯁꯤꯡ ꯄꯤꯛ ꯊꯟꯅ ꯌꯥꯎꯔꯤꯕ ꯏꯔꯨꯝꯐꯨ ꯑꯗꯨꯗ ꯖꯣꯔꯣ ꯍꯦꯛꯇ ꯍꯩꯖꯤꯜꯂꯤ꯫ ꯑꯗꯨꯒ ꯃꯈꯨꯝ ꯈꯨꯝꯖꯤꯜꯂꯤ꯫ ꯄꯣꯂꯥꯡ ꯑꯗꯨ ꯑꯃꯨꯛ ꯂꯥꯝꯗꯨꯅ ꯏꯟꯖꯥꯡ ꯑꯃꯨꯛ ꯀꯣꯏꯊꯤ ꯊꯤ꯫ ꯂꯐꯨ ꯃꯀꯛ ꯑꯃ ꯌꯥꯎꯕꯗꯨ ꯎꯕꯗ ꯊꯔꯣ ꯍꯔꯥꯎꯅ ꯂꯐꯨꯗꯨ ꯄꯨꯔꯒ ꯃꯄꯥꯟꯗ ꯆꯦꯟꯊꯣꯛꯈ꯭ꯔꯦ꯫ ꯑꯗꯨꯒ ꯁꯥꯗ ꯂꯩꯔꯤꯕ ꯑꯗꯨ ꯂꯧꯊꯣꯛꯇꯨꯅ ꯃꯊꯣꯡ ꯃꯔꯝ ꯑꯃꯠꯇ ꯈꯪꯗꯅ ꯌꯥꯝ ꯀꯨꯞꯅ ꯁꯣꯏꯗꯠꯄ ꯍꯧꯔꯛꯏ꯫ ꯂꯣꯏꯔ ꯃꯥꯜꯂꯦ, ꯕꯣꯔꯥ ꯑꯃꯗ ꯍꯥꯞꯂꯒ ꯆꯥꯛ ꯊꯣꯡꯂꯤꯕ ꯏꯔꯨꯝꯐꯨ ꯑꯗꯨꯒꯤ ꯃꯈꯨꯝꯗꯨ ꯍꯥꯡꯗꯣꯛꯇꯨꯅ ꯂꯐꯨ ꯑꯗꯨ ꯖꯣꯔ ꯖꯣꯔ ꯍꯦꯛꯇ ꯍꯩꯖꯤꯜꯂꯤ꯫ ꯑꯗꯨꯒ ꯊꯥꯎ ꯑꯃꯨꯛ ꯍꯩꯖꯤꯟ, ꯊꯨꯝ ꯑꯃꯨꯛ ꯊꯥꯗ, ꯃꯆꯨ ꯑꯃꯨꯛ ꯈꯤꯛꯆꯟ, ꯄꯪꯊꯥꯛꯇ ꯊꯥꯛꯆꯤꯜꯂꯤ꯫ ꯂꯣꯏꯔ ꯃꯥꯜꯂꯦ ꯆꯥꯛ ꯊꯣꯡꯕ ꯑꯗꯣ꯫ ꯆꯥꯛꯁꯨ ꯆꯥꯛꯇ꯭ꯔꯕ ꯄꯩꯌꯥ ꯑꯗꯨ ꯐꯨ ꯐꯨ ꯀꯥꯝꯗꯨꯅ ꯃꯨꯠꯊꯠꯂꯤ꯫ ꯅꯨꯃꯤꯗꯥꯡ ꯑꯗꯣ ꯁꯅꯥ ꯃꯆꯥꯗꯨ ꯃꯌꯨꯝꯗꯨꯗ ꯂꯩꯐꯝ ꯆꯥꯐꯝ ꯈꯪꯗꯕꯗꯒꯤ ꯋꯥꯀꯤꯡ ꯑꯣꯏꯅ ꯊꯔꯣꯍꯣꯏꯒꯤ ꯂꯩꯔꯛꯇ ꯁꯨꯝ ꯇꯞꯂꯤ ꯇꯞꯂꯤ ꯊꯧꯔꯛꯂꯝꯃꯤ꯫ ꯂꯦꯞꯄ ꯂꯩꯇꯅ ꯂꯥꯛꯄꯅ ꯌꯧꯅꯤꯡꯕ ꯃꯐꯝꯁꯨ ꯀꯨꯏꯍꯧꯗꯦ, ꯊꯨꯅ ꯑꯗꯨꯃꯛ ꯌꯧꯔꯛꯂꯦ꯫ ꯑꯗꯨꯕꯨ ꯑꯉꯛꯄꯅꯤ, ꯁꯅꯥ ꯃꯆꯥꯅ ꯊꯔꯣꯒꯤ ꯌꯨꯝ ꯇꯝꯅ ꯌꯦꯡꯂꯛꯄꯗꯗꯤ ꯌꯨꯝ ꯑꯗꯨꯗꯒꯤ ꯕ꯭ꯂꯕꯀꯤ ꯃꯉꯥꯜꯗꯤ ꯂꯥꯏꯔꯗꯅ ꯊꯥꯎꯃꯩꯒꯤ ꯃꯩꯉꯥꯜ ꯃꯔꯤꯛ ꯃꯆꯥ ꯑꯃ ꯐꯥꯎꯕ ꯍꯦꯛ ꯊꯣꯛꯂꯛꯇꯦ꯫ ꯀꯔꯤ ꯈꯜꯂꯨꯔꯕꯅꯣ ꯁꯅꯥ ꯃꯆꯥ? ꯊꯔꯣ ꯍꯣꯏꯒꯤ ꯀꯣꯟꯊꯣꯡ ꯋꯥꯡꯃꯗ ꯂꯩꯔꯤꯕ ꯂꯩꯍꯥꯎ ꯄꯥꯝꯕꯤ ꯄꯪꯆꯥꯎ ꯆꯥꯎꯗꯕ ꯑꯗꯨꯒꯤ ꯃꯈꯣꯡꯗ ꯆꯪꯁꯤꯟꯗꯨꯅ ꯅꯨꯃꯤꯗꯥꯡꯅꯤ ꯈꯪꯗꯕ ꯃꯈꯩ ꯐꯝꯗꯨꯅ ꯂꯩꯊꯣꯛꯏ꯫ ꯄꯨꯡꯁꯨ 1-2 ꯍꯧꯖꯤꯟꯈꯤꯕꯅ ꯅꯨꯡꯗꯥꯡꯒꯤ ꯄꯨꯡ 9:30 ꯇꯥꯁꯤꯜꯂꯛꯂꯦ꯫ ꯑꯗꯨꯕꯨ ꯇꯔꯪ ꯑꯃꯗ ꯊꯔꯣꯒꯤ ꯌꯨꯝꯗ ꯌꯦꯡꯂꯝꯕ ꯁꯅꯥ ꯃꯆꯥ ꯈꯪꯗꯨꯅ ꯈꯪꯂꯥꯎ ꯂꯥꯎꯏ꯫ "ꯏꯃꯥ" ꯍꯥꯏꯅ ꯈꯪꯂꯥꯎ ꯂꯥꯎꯔꯒ ꯇꯝꯄꯥꯛꯇ ꯀꯥꯈꯠꯂꯛꯀꯦ ꯍꯥꯏꯗꯨꯅ ꯇꯧꯔꯝꯕ ꯂꯤꯟ ꯑꯗꯣ ꯐꯠ ꯀꯟꯊꯣꯛꯏ꯫ ꯂꯤꯟ ꯑꯗꯨꯁꯨ ꯀꯔꯤꯕꯨ ꯈꯟꯕꯅꯣ, ꯀꯟꯊꯣꯔꯛꯄ ꯑꯗꯨꯗ ꯇꯨꯃꯤꯟꯅ ꯃꯃꯤꯠꯇ ꯏꯔꯥ ꯊꯥꯡꯕꯒꯨꯝ ꯂꯩ꯫ ꯆꯦꯟꯁꯨ ꯆꯦꯟꯁꯤꯜꯂꯛꯇꯦ, ꯆꯤꯛꯀꯦ ꯍꯥꯏꯅꯁꯨ ꯇꯧꯔꯛꯇꯦ꯫ ꯃꯇꯧ ꯑꯗꯨꯗ ꯄꯨꯛꯆꯦꯜ ꯆꯥꯎꯕ ꯁꯅꯥ ꯃꯆꯥ ꯆꯦꯟꯒꯦ ꯍꯥꯏꯅ ꯇꯧꯔꯝꯕꯗꯨ ꯂꯦꯞꯇꯨꯅ ꯔꯥꯁꯤꯅ ꯌꯣꯝꯂꯕ ꯂꯤꯟ ꯑꯗꯨꯗ ꯉꯥꯏꯍꯥꯛ ꯇꯨꯃꯤꯟ ꯌꯦꯡꯗꯨꯅ ꯂꯩ꯫ ꯂꯤꯟ ꯑꯗꯨꯁꯨ ꯁꯨꯝ ꯂꯩꯔꯤ, ꯆꯠꯈꯤꯕꯁꯨ ꯇꯧꯗꯦ, ꯆꯪꯁꯤꯜꯂꯛꯄꯁꯨ ꯇꯧꯗꯦ꯫ ꯃꯇꯧ ꯑꯗꯨꯗꯗꯤ ꯁꯅꯥ ꯃꯆꯥ ꯂꯤꯟ ꯑꯗꯨꯒꯤ ꯃꯅꯥꯛꯇ ꯇꯞꯅ ꯆꯪꯁꯤꯜꯂꯛꯇꯨꯅ ꯐꯝꯊꯔꯛꯏ꯫ ꯂꯤꯟ ꯑꯗꯨꯁꯨ ꯑꯗꯨꯛꯀꯤ ꯃꯇꯤꯛ ꯇꯦꯕ ꯍꯥꯏꯕꯗꯨꯅꯤ, ꯀꯔꯤ ꯑꯃꯠꯇ ꯍꯦꯛ ꯇꯧꯗꯦ꯫ ꯑꯗꯨꯒꯤ ꯃꯍꯨꯠꯇ ꯁꯅꯥ ꯃꯆꯥꯒꯤ ꯃꯈꯣꯡ ꯃꯄꯥꯗ ꯆꯪꯁꯤꯟꯗꯨꯅ ꯀꯨꯟꯗꯨꯅ ꯂꯩ꯫ ꯁꯅꯥ ꯃꯆꯥ ꯃꯤꯠꯇꯨꯅ ꯅꯣꯡꯗꯣꯜ ꯊꯛꯇ ꯊꯣꯛꯂꯤꯕ ꯃꯌꯦꯛ ꯁꯦꯡꯂꯕ ꯊꯥꯕꯜ ꯃꯉꯣꯟꯗ ꯃꯤꯠꯌꯦꯡ ꯆꯣꯏꯊꯣꯛꯇ ꯌꯦꯡꯗꯨꯅ ꯂꯤꯟ ꯑꯗꯨꯗ ꯋꯥꯔꯤ ꯁꯥꯕ ꯇꯞꯅ ꯍꯧꯔꯛꯏ꯫ "ꯅꯪꯁꯨ ꯑꯩꯒꯨꯝ ꯑꯆꯤꯛꯄ ꯃꯐꯝ ꯊꯤꯔꯛꯂꯤꯕ꯭ꯔꯥ? ꯅꯪꯁꯨ ꯅꯪꯒꯤꯅꯤ ꯍꯥꯏꯕꯗ ꯅꯪꯕꯨ ꯌꯦꯡꯁꯤꯟꯕꯤꯅꯕ ꯀꯅꯥ ꯑꯃ ꯂꯩꯇꯕ꯭ꯔꯥ?" ꯃꯤꯔꯣꯜ ꯊꯣꯛꯇꯕꯅ ꯂꯤꯟ ꯑꯗꯣ ꯀꯩꯁꯨ ꯈꯨꯝꯂꯛꯇꯦ, ꯑꯗꯨꯕꯨ ꯄꯥꯎꯈꯨꯝ ꯑꯃꯗꯤ ꯄꯤꯔꯛꯂꯤꯕ꯭ꯔꯥ? ꯃꯥꯂꯦꯝ ꯂꯩꯃꯥꯏꯗ ꯀꯨꯟ ꯊꯔꯣꯅ ꯑꯣꯟꯕ ꯂꯤꯟ ꯑꯗꯣ ꯖꯤꯔꯤ ꯖꯤꯔꯤ ꯀꯥꯈꯠꯂꯛꯇꯨꯅ, ꯃꯤꯔꯣꯜ ꯊꯣꯛꯇꯕꯅ ꯂꯤꯟ ꯑꯗꯣ ꯀꯩꯁꯨ ꯈꯨꯝꯂꯛꯇꯦ, ꯑꯗꯨꯕꯨ ꯄꯥꯎꯈꯨꯝ ꯑꯃꯗꯤ ꯄꯤꯔꯛꯂꯤꯕ꯭ꯔꯥ? ꯃꯥꯂꯦꯝ ꯂꯩꯃꯥꯏꯗ ꯀꯨꯜꯂꯝꯕꯗꯒꯤ ꯊꯔꯣꯅ ꯑꯣꯟꯕ ꯂꯤꯟ ꯑꯗꯣ ꯖꯤꯔꯤ ꯖꯤꯔꯤ ꯀꯥꯈꯠꯂꯛꯇꯨꯅ ꯁꯅꯥ ꯃꯆꯥꯒꯤ ꯇꯝꯄꯥꯛꯇ ꯀꯨꯟꯗꯨꯅ ꯂꯩꯊꯣꯛꯈ꯭ꯔꯦ꯫ ꯁꯅꯥ ꯃꯆꯥꯁꯨ ꯋꯥꯔꯤ ꯀꯌꯥ ꯁꯥꯔꯤ꯫ ꯂꯤꯟ ꯑꯗꯨꯁꯨ ꯑꯗꯨꯃꯛ ꯁꯅꯥ ꯃꯆꯥꯒꯤ ꯃꯅꯥꯛꯇꯒꯤ ꯍꯦꯟꯗꯣꯛꯇꯅ "ꯅꯪꯒꯤꯗꯃꯛꯇ ꯑꯩ ꯂꯩꯔꯤ" ꯍꯥꯏꯕꯒꯨꯝ ꯇꯥꯔꯤ꯫ ꯀꯌꯥꯝ ꯀꯨꯏꯅ ꯁꯥꯔꯨꯔꯕ ꯋꯥꯔꯤꯅꯣ ꯈꯪꯗ꯭ꯔꯦ꯫ ꯌꯦꯟꯕꯥ ꯂꯥꯕ ꯑꯃꯅ ꯅꯣꯡꯉꯥꯟꯒꯗꯧꯔꯦ ꯇꯥꯛꯄ ꯃꯑꯣꯡꯗ ꯌꯥꯝ ꯀꯟꯅ ꯀꯣꯛ ꯀꯣꯛ ꯈꯣꯡꯉꯛꯄ ꯑꯗꯨꯗ ꯁꯅꯥ ꯃꯆꯥ ꯂꯤꯟ ꯑꯗꯨꯗ ꯑꯣꯟꯁꯤꯟꯗꯨꯅ ꯍꯥꯏꯔꯛꯏ, "ꯅꯣꯡꯁꯨ ꯉꯥꯟꯒꯗꯧꯔ ꯃꯥꯜꯂꯦ꯫ ꯑꯩꯁꯨ ꯑꯍꯤꯡ ꯑꯃ ꯅꯪꯒ ꯂꯩꯗꯨꯅ ꯑꯋꯥꯕ ꯑꯃꯠꯇ ꯈꯪꯗꯅ ꯍꯧꯈ꯭ꯔꯦ꯫ ꯅꯪꯁꯨ ꯅꯀꯣꯟꯗ ꯆꯪꯗꯨꯅ ꯉꯥꯏꯍꯥꯛ ꯄꯣꯊꯥꯖꯔꯣ꯫ ꯑꯩꯁꯨ ꯌꯨꯝꯗ ꯆꯪꯈ꯭ꯔꯒꯦ꯫" ꯍꯣꯏ ꯍꯥꯏꯅ ꯈꯨꯝꯂꯤ ꯃꯥꯜꯂꯦ ꯂꯤꯟ ꯑꯗꯨꯁꯨ ꯃꯥꯒꯤ ꯃꯀꯣꯛ ꯑꯗꯨꯅ ꯁꯅꯥꯃꯆꯥꯒꯤ ꯃꯈꯨꯗꯥꯡ ꯑꯗꯨꯗ ꯁꯨꯔꯨ ꯁꯨꯔꯨ ꯅꯩꯁꯤꯜꯂꯤ꯫ ꯁꯅꯥꯃꯆꯥꯅ ꯂꯤꯟ ꯑꯗꯨ ꯃꯥꯒꯤ ꯇꯝꯄꯥꯛꯇꯒꯤ ꯊꯥꯡꯊꯗꯨꯅ ꯃꯈꯥꯗ ꯊꯝꯃꯤ꯫ ꯑꯗꯨꯒ ꯍꯟꯅ ꯌꯦꯡꯂꯝꯗꯅ ꯁꯅꯥꯃꯆꯥ ꯃꯌꯨꯝ ꯇꯝꯅ ꯆꯠꯈ꯭ꯔꯦ꯫ ꯂꯤꯟ ꯑꯗꯨꯁꯨ ꯁꯅꯥꯃꯆꯥꯅ ꯆꯠꯈꯤꯕ ꯑꯗꯨ ꯅꯤꯡꯉꯝꯗꯅ ꯌꯦꯡꯖꯔꯒ ꯂꯩꯍꯧꯔꯤ꯫ ꯑꯉꯟꯕ ꯑꯌꯨꯛꯅꯤ꯫ ꯃꯌꯥꯝꯗꯤ ꯏꯁꯥ ꯇꯦꯛꯈꯠꯅꯕꯅꯤ ꯍꯥꯏꯗꯨꯅ ꯌꯥꯍꯧ ꯉꯟꯅ ꯍꯧꯔꯒ ꯁꯥꯖꯦꯜ ꯁꯣꯏꯗꯅ ꯇꯧꯅꯔꯝꯒꯅꯤ꯫ ꯁꯥꯟꯅꯕꯨꯡ ꯑꯃꯒꯤ ꯀꯥꯆꯤꯜ ꯑꯃꯗ ꯎꯖꯥꯎ ꯄꯥꯝꯕꯤ ꯑꯆꯧꯕ ꯑꯃꯒꯤ ꯃꯈꯥꯗ ꯐꯝꯂꯕꯗꯤ ꯂꯤꯔꯤ ꯂꯤꯔꯤ ꯍꯨꯝꯂꯛꯄꯗ ꯀꯔꯤꯒꯤ ꯍꯩꯅꯤꯡꯕ ꯄꯣꯛꯂꯣꯏ? ꯑꯗꯨꯕꯨ ꯎꯖꯥꯎ ꯑꯗꯨꯒꯤ ꯃꯈꯥꯗ ꯊꯥꯅꯤꯜ, ꯂꯥꯛꯄ ꯑꯃꯗꯤ ꯃꯈꯣꯏꯒꯤ ꯄꯥꯈꯣꯜꯂꯣꯏ ꯑꯅꯤ ꯑꯍꯨꯝꯗꯨꯒ ꯃꯇꯤꯟ ꯇꯥꯕ ꯃꯈꯩ ꯏꯁꯤ ꯁꯤꯅ ꯇꯨꯝꯂꯤ꯫ ꯅꯣꯡꯉꯥꯜꯂꯕꯅꯤꯅ ꯅꯥꯀꯟꯗ ꯂꯩꯔꯤꯕ ꯂꯝꯕꯤ ꯃꯆꯥ ꯑꯗꯨ ꯉꯥꯏꯍꯥꯛ ꯂꯩꯇꯦ ꯒꯥꯔꯤ ꯊꯧꯅꯔꯤꯕ꯫ ꯃꯅꯥ ꯈꯔ ꯁꯤꯡꯕ ꯅꯨꯄꯥ ꯑꯃ ꯃꯤꯀꯞ ꯊꯣꯔꯛꯂ ꯃꯥꯜꯂꯦ꯫ ꯂꯥꯛꯄꯗ ꯑꯣꯟꯁꯤꯟꯗꯨꯅ ꯑꯃꯗꯤ ꯃꯁꯥ ꯅꯣꯝꯗꯨꯅ ꯀꯧꯔꯛꯏ, "ꯏꯌꯥꯝꯕ, ꯏꯌꯥꯝꯕ, ꯁꯦ, ꯇꯥꯕ꯭ꯔꯣ ꯏꯌꯥꯝꯕ?" ꯂꯥꯛꯄ ꯃꯁꯤ ꯁꯨꯡꯂꯦꯡ ꯂꯦꯡꯗꯅ, "ꯏꯌꯥꯝꯕ, ꯑꯃꯨꯛꯇ ꯍꯧꯒꯠꯄꯤꯌꯨ꯫ ꯑꯩꯈꯣꯏꯅ ꯇꯨꯝꯃꯤꯁꯦ ꯌꯨꯝ ꯅꯠꯇꯦ, ꯂꯝꯍꯥꯡꯗꯅꯤ꯫" ꯂꯥꯛꯄ ꯃꯃꯤꯠ ꯇꯞꯅ ꯄꯥꯡꯂꯛꯇꯨꯅ ꯅꯨꯄꯥ ꯑꯗꯨꯗ ꯌꯦꯡꯂꯛꯏ, ꯑꯗꯨꯒ, "ꯂꯝꯍꯥꯡ ꯑꯣꯏꯔ ꯀꯩꯗꯧꯔꯒꯦ? ꯅꯪꯅ ꯑꯗꯨ ꯌꯥꯝꯅ ꯂꯥꯎ ꯈꯣꯡꯉꯤꯗꯨꯕꯣ?" "ꯏꯌꯥꯝꯕ, ꯑꯇꯩꯒꯤ ꯅꯠꯇꯦ, ꯑꯩ..." "ꯅꯪ ꯀꯩꯗꯧꯔꯕꯣ? ꯍꯥꯏꯌꯨꯅꯦ, ꯍꯥꯏꯌꯨꯅꯦ, ꯍꯥꯏꯌꯨꯅꯦ꯫" "ꯏꯌꯥꯝꯕ, ꯑꯩ ꯅꯨꯄꯤꯅ ꯍꯥꯠꯄ ꯁꯣꯏꯗ꯭ꯔꯤ꯫" "ꯍꯩ ꯃꯣꯔꯥ, ꯅꯨꯄꯤ ꯀꯤꯔꯗꯤ ꯀꯩꯒꯤ ꯑꯩꯈꯣꯏ ꯍꯦꯛꯇ ꯇꯤꯜꯂꯛꯏꯅꯣ? ꯏꯌꯥꯝꯕꯗꯤ ꯌꯨ ꯄꯤ ꯊꯛꯄ ꯇꯝꯕꯤꯒꯦꯁꯨ ꯍꯥꯏꯗꯦ꯫ ꯁꯦꯜ ꯇꯥꯟꯁꯤ, ꯑꯩꯒꯤ ꯇꯨꯡ ꯏꯟꯅꯔꯛꯑꯣ, ꯁꯤꯈꯛ ꯍꯥꯏꯕ ꯅꯠꯇ꯭ꯔꯣ? ꯍꯩ, ꯑꯩꯕꯨ ꯁꯦꯜ ꯄꯤꯗꯕ꯭ꯔꯣ? ꯍꯥ? ꯍꯥꯏꯌꯨꯅꯦ, ꯑꯩꯕꯨ ꯁꯦꯜ ꯄꯤꯗ꯭ꯔꯕ꯭ꯔꯕ?" "ꯄꯤꯌꯦ꯫ ꯑꯗꯨꯅꯕꯨ ꯑꯩꯁꯨ ꯀꯩꯁꯨ ꯍꯥꯏꯖꯗꯦꯅ꯫ ꯌꯨꯝ ꯍꯜꯂꯛꯇꯕꯤ ꯌꯨ ꯉꯥꯎꯔꯒ ꯇꯥꯔꯒ ꯂꯩꯌꯦ ꯇꯥꯔꯗꯤ ꯑꯩ ꯍꯤꯡꯐꯨꯡ ꯐꯨꯡꯒꯦ ꯁꯣꯏꯗꯅ ꯍꯥꯏꯔꯅꯤ ꯍꯥꯏꯕꯅꯤ꯫ ꯅꯪ ꯌꯥꯝ ꯀꯤꯔꯗꯤ ꯆꯠꯂꯣ, ꯑꯩꯈꯣꯏꯗꯤ ꯊꯕꯛ ꯋꯥꯠꯂꯤ꯫ ꯍꯣꯔꯦꯟ ꯑꯃꯨꯛ ꯂꯥꯛꯑꯒꯦ ꯏꯌꯥꯝꯕ꯫ ꯑꯩ ꯅꯨꯄꯤꯅ ꯇꯨꯝ ꯍꯧꯒꯠꯇ꯭ꯔꯤꯀꯥꯟꯗ ꯑꯩ ꯑꯝꯇ ꯇꯨꯝꯁꯤꯟꯅꯔꯨꯈꯤꯒꯦ꯫" ꯑꯁꯤ ꯍꯥꯏꯔꯒ ꯅꯨꯄꯥ ꯑꯃꯗꯣ ꯆꯟꯖꯠ ꯇꯧꯗꯨꯅ ꯆꯠꯈ꯭ꯔꯦ꯫ ꯃꯈꯣꯏ ꯑꯅꯤꯅ ꯂꯥꯎꯅꯕ ꯑꯗꯨ ꯇꯥꯕꯗ ꯑꯇꯩꯁꯤꯡꯁꯨ ꯂꯣꯏꯅ ꯍꯧꯒꯠꯅꯔꯛꯏ꯫ "ꯈꯨꯔꯥ, ꯈꯨꯔꯥ, ꯅꯪꯕꯨ ꯋꯥꯈꯜ ꯂꯥꯛꯑꯕꯣ?" "ꯍꯣꯏ, ꯋꯥꯈꯜ ꯂꯥꯛꯄ ꯂꯥꯏꯔꯤ꯫ ꯌꯨꯝꯗ ꯇꯨꯝꯕꯕꯨꯗꯤ ꯁꯤꯗ ꯇꯨꯝꯕꯅ ꯑꯣꯟꯊꯣꯛꯅ ꯍꯦꯟꯅ ꯅꯨꯡꯉꯥꯏꯈ꯭ꯔꯦꯗ꯫ ꯅꯨꯡꯇꯤꯒꯤ ꯇꯨꯝꯁꯦ꯫ ꯑꯗꯣ ꯅꯆꯥꯅꯨꯄꯤꯗꯨꯗꯤ ꯍꯥꯟꯅ ꯄꯤꯌꯨ꯫" "ꯏꯕꯣ, ꯅꯪ ꯑꯃ ꯅꯨꯄꯤ ꯅꯨꯄꯤꯗ ꯇꯧ ꯂꯩ꯫ ꯍꯣꯔꯦꯟ ꯍꯦꯛꯇ ꯄꯤꯔ ꯂꯣꯏꯔꯦ ꯀꯩꯅꯣ꯫ ꯑꯗꯣ ꯁꯦꯔ ꯑꯃꯗꯤ ꯋꯥꯠꯂꯣ꯫" "ꯄꯤꯅꯤꯕꯨ ꯍꯥꯏꯔꯗꯤ ꯈꯨꯔꯥ, ꯁꯦꯔ ꯑꯃꯠꯇ ꯅꯠꯇꯦ꯫ ꯗꯔꯝ ꯗꯔꯝ ꯍꯦꯛꯇ ꯈꯤꯜꯂꯗꯧꯅꯤ꯫" "ꯍꯩ, ꯌꯨꯕꯨ ꯗꯔꯝ ꯗꯔꯝ ꯊꯛꯅꯕ꯭ꯔꯅꯦ, ꯆꯟꯗꯥ ꯂꯥꯕ ꯅꯪꯕꯣ? ꯌꯥꯝ ꯌꯥꯝ ꯊꯛꯑꯗꯤ ꯊꯨꯅ ꯆꯠꯅꯤꯗꯅ, ꯑꯗꯨꯏ ꯋꯥꯅꯤꯗ꯫ ꯍꯥ? ꯀꯔꯥꯏ ꯆꯠꯄ ꯍꯥꯏꯕ? ꯀꯩꯁꯨ ꯍꯥꯏꯗꯦꯗ ꯈꯨꯔꯥ, ꯅꯪꯅ ꯅꯅꯥ ꯁꯤꯡꯃꯟꯕꯁꯤꯗꯕ꯫ ꯑꯗꯣ ꯅꯆꯥꯅꯨꯄꯥꯗꯣ ꯍꯥꯟꯅ ꯂꯣꯏꯁꯤꯜꯂꯁꯤ꯫ ꯃꯥ ꯂꯩꯔꯗꯤ ꯈꯨꯔꯥ ꯍꯤꯗꯥꯛ ꯊꯛꯄꯗ ꯄꯦꯜꯂꯣꯏ꯫ ꯃꯔꯝꯗꯤ ꯈꯨꯔꯥꯅ ꯍꯦꯟꯅ ꯈꯪꯉꯝꯅꯤ꯫ ꯈꯪꯉꯤꯗ, ꯈꯪꯉꯤꯗ꯫ ꯂꯧ ꯍꯤꯡꯒꯣꯜ ꯂꯣꯏꯅ ꯀꯥꯏ ꯀꯥꯏꯗꯅ ꯆꯥꯗꯣꯏꯅꯤ꯫ ꯃꯣꯏ ꯂꯩꯔꯗꯤ ꯑꯃꯠꯇ ꯌꯥꯔꯣꯏꯗꯣꯏꯅꯤꯅꯦ꯫ ꯑꯗꯨꯅꯤ ꯈꯨꯔꯥ, ꯑꯗꯨꯅ ꯍꯣꯔꯦꯟꯗꯤ ꯅꯆꯥꯅꯨꯄꯥ ꯊꯝꯕꯧꯗꯣ ꯃꯈ꯭ꯋꯥꯡꯗ ꯄ꯭ꯔꯣꯛ ꯍꯦꯛꯇ ꯊꯨꯗꯦꯛꯑꯁꯤ꯫ ꯑꯁꯤ ꯍꯥꯏꯔꯒ ꯋꯥ ꯋꯥ ꯅꯣꯛꯏ ꯃꯈꯣꯏ ꯄꯨꯂꯞꯇꯣ꯫ ꯁꯣꯝꯗꯅ ꯊꯔꯣ ꯃꯅꯥꯎ ꯅꯨꯄꯥꯒꯤ ꯀꯥꯗ ꯆꯪꯉꯛꯏ, ꯑꯗꯨꯒ ꯃꯅꯥꯎꯕꯨ ꯀꯧꯔꯤ꯫ "ꯏꯆꯦꯒꯤ ꯏꯕꯨꯡꯉꯣ, ꯅꯪꯕꯨ ꯇꯥꯕ꯭ꯔꯣ? ꯁꯦ, ꯇꯥꯕ꯭ꯔꯣ?" ꯊꯝꯕꯧꯗꯨ ꯈꯨꯝꯂꯛꯇꯦ, ꯑꯗꯨꯒꯤ ꯃꯍꯨꯠꯇ ꯅꯨꯡꯉꯥꯏꯅ ꯄꯣꯊꯥꯗꯨꯅ ꯂꯩ꯫ "ꯍꯧꯒꯠꯂꯣꯁꯦ, ꯅꯪꯅ ꯇꯨꯝꯃꯤꯁꯦ ꯌꯥꯝ ꯀꯨꯏꯔꯦ, ꯅꯁꯥꯗꯣ ꯐꯠꯂꯔꯣꯏ꯫ ꯁꯦ, ꯍꯧꯒꯠꯂꯣꯕ꯫ ꯇꯨꯝꯃꯣ, ꯇꯨꯝꯃꯣ, ꯏꯆꯦ ꯊꯕꯛ ꯇꯧꯔꯨꯒꯦ, ꯅꯪ ꯇꯨꯝꯃꯝꯃꯨꯀꯣ꯫" ꯑꯁꯤ ꯍꯥꯏꯔꯒ ꯊꯔꯣ ꯊꯣꯛꯈ꯭ꯔꯦ, ꯑꯗꯨꯒ ꯁꯤꯡꯖꯪ ꯑꯃ ꯄꯥꯏꯗꯨꯅ ꯍꯤꯡꯒꯣꯜꯒꯤ ꯑꯀꯣꯏꯕꯗ ꯍꯧꯔꯤꯕ ꯍꯩꯅꯧ ꯄꯥꯝꯕꯤ, ꯌꯣꯡꯆꯥꯛ ꯄꯥꯝꯕꯤ, ꯍꯩꯈꯥ ꯄꯥꯝꯕꯤ, ꯑꯗꯒꯤ ꯑꯇꯣꯞꯄ ꯃꯈꯜ ꯃꯈꯜꯒꯤ ꯄꯥꯝꯕꯤ ꯄꯨꯝꯕ ꯑꯃꯃꯝꯇ ꯑꯣꯏꯅ ꯌꯥꯟꯊꯠꯄ ꯍꯧꯔꯛꯏ꯫ ꯊꯔꯣ ꯑꯁꯤ ꯃꯄꯨꯡ ꯐꯥꯅ ꯉꯥꯎꯔꯕ꯭ꯔꯥ ꯍꯥꯏꯕꯗꯨꯗꯤ ꯅꯠꯇꯦ, ꯃꯍꯥꯛ ꯋꯥꯈꯜ ꯇꯥꯏ꯫ ꯑꯌꯨꯛꯅꯤ ꯅꯨꯃꯤꯗꯥꯡꯅꯤ ꯃꯥ ꯐꯖꯅ ꯈꯪꯏ꯫ ꯑꯗꯨꯕꯨ ꯃꯥꯒꯤ ꯃꯀꯣꯛ ꯑꯁꯤ ꯋꯥꯈꯜ ꯈꯟꯕꯒꯤ ꯆꯥꯡ ꯌꯥꯝꯅ ꯅꯦꯝꯈ꯭ꯔꯦ꯫ ꯑꯗꯨꯅ ꯃꯥ ꯃꯄꯨꯡ ꯐꯥꯗ꯭ꯔꯤꯕ ꯃꯤ ꯑꯃꯒꯤ ꯊꯕꯛꯁꯨ ꯌꯥꯝ ꯇꯣꯏꯅ ꯇꯧꯔꯦ꯫ ꯑꯗꯨꯒ ꯊꯝꯕꯧ ꯑꯁꯤ ꯃꯀꯣꯛꯇꯒꯤ ꯏ ꯌꯥꯝꯅ ꯊꯣꯛꯈꯤꯕ ꯑꯗꯨꯅ ꯃꯍꯥꯛ ꯋꯥꯈꯜ ꯃꯥꯡꯕꯅꯤ ꯑꯃꯗꯤ ꯋꯥꯠꯂꯤꯕ ꯏ ꯑꯗꯣ ꯅꯨꯃꯤꯠ ꯍꯨꯝꯅꯤ ꯃꯔꯤꯅꯤ ꯀꯔꯤꯁꯨ ꯌꯦꯡꯁꯤꯟꯗꯅ ꯂꯩꯕ ꯑꯃꯗꯤ ꯆꯥꯗ ꯊꯛꯇꯕ, ꯁꯣꯔ ꯍꯣꯟꯕ ꯉꯝꯂꯛꯇꯕꯅ ꯉꯔꯥꯡ ꯅꯣꯡꯉꯥꯜꯂꯝꯗꯥꯏꯗ ꯇꯥꯏꯕꯪꯄꯥꯜ ꯊꯥꯗꯣꯛꯈ꯭ꯔꯕꯅꯤ꯫ ꯁꯅꯥꯃꯆꯥ ꯅꯨꯃꯤꯗꯥꯡ ꯇꯨꯝꯗꯕꯅ ꯅꯨꯡꯊꯤꯜ ꯑꯗꯣ ꯃꯤꯀꯞ ꯊꯣꯛꯇꯅ ꯌꯥꯝ ꯅꯨꯡꯉꯥꯏꯅ ꯇꯨꯝꯂꯨꯔꯦ꯫ ꯃꯍꯥꯛꯅ ꯃꯃꯤꯠ ꯄꯥꯡꯂꯛꯄꯗ ꯄꯨꯃꯝ ꯃꯝꯗꯨꯅ ꯂꯩꯔꯝꯃꯤ꯫ ꯃꯗꯨ ꯎꯕꯗ ꯁꯅꯥꯃꯆꯥ ꯃꯆꯤꯟꯗ ꯃꯣꯃꯣꯟ ꯇꯧꯈꯤꯕ ꯈꯪꯍꯧꯗꯦ꯫ ꯀꯔꯤꯒꯤꯅꯣ ꯃꯍꯥꯛꯁꯨ ꯈꯪꯗꯦ꯫ ꯅꯨꯃꯤꯗꯥꯡ ꯑꯣꯏꯔꯛꯄꯁꯤ ꯃꯥ ꯉꯁꯤꯗꯤ ꯌꯥꯝ ꯍꯔꯥꯎꯏ꯫ ꯐꯨꯛ ꯍꯧꯒꯠꯇꯨꯅ ꯃꯃꯥꯏ ꯃꯃꯤꯠꯇꯣ ꯖꯣꯝ ꯖꯣꯝ ꯇꯥꯊꯣꯛꯏ꯫ ꯑꯗꯨꯒ ꯆꯥꯛꯈꯨꯝꯗ ꯆꯪꯉꯛꯇꯨꯅ ꯃꯃꯥꯗ ꯑꯁꯨꯝꯅ ꯍꯥꯏꯔꯤ, "ꯏꯃꯥ, ꯑꯩ ꯑꯁ꯭ꯋꯥꯏꯐꯥꯎ ꯊꯣꯛꯎꯒꯦ꯫" "ꯀꯗꯥꯏꯗꯅꯣ ꯑꯃꯨꯛ ꯊꯦꯡꯉꯀꯥꯟꯁꯤꯗ? ꯆꯥꯛ ꯂꯣꯏꯔꯛꯀꯗꯧꯔꯤꯕꯅꯤꯀꯣ꯫" "ꯍꯣꯏꯕ, ꯂꯣꯏꯔꯁꯨ ꯑꯩ ꯉꯥꯏꯔꯝꯃꯅꯨ꯫ ꯅꯣꯏ ꯍꯥꯟꯅ ꯆꯥꯊꯣꯛꯑꯝꯃꯣ꯫ ꯑꯩ ꯊꯣꯏꯕ ꯍꯣꯏꯗꯅꯦ, ꯃꯣꯏꯗ ꯆꯥꯔꯛꯑꯁꯨ ꯆꯥꯔꯛꯑꯒꯦ꯫" ꯑꯁꯤ ꯍꯥꯏꯔꯝꯃꯒ ꯃꯃꯥꯅ ꯍꯥꯏꯕ ꯋꯥ ꯑꯃ ꯑꯃꯨꯛ ꯇꯥꯗꯅ ꯁꯅꯥꯃꯆꯥ ꯃꯌꯨꯝꯗꯒꯤ ꯊꯣꯔꯛꯏ꯫ ꯊꯔꯣ ꯃꯥꯅ ꯃꯅꯥꯎꯅꯨꯄꯥꯕꯨ ꯌꯦꯡꯂꯨꯕꯗ ꯃꯅꯥꯎꯅꯨꯄꯥ ꯑꯗꯣ ꯊꯋꯥꯏ ꯌꯥꯎꯗꯅ ꯐꯃꯨꯡꯗ ꯇꯥꯗꯨꯅ ꯂꯩꯔꯝꯕ ꯑꯗꯨꯗ ꯊꯥꯖꯗꯕ ꯑꯃꯗꯤ ꯄꯦꯟꯗꯕ ꯅꯨꯡꯉꯥꯏꯇꯕ ꯄꯨꯝꯅꯃꯛ ꯐꯨꯗꯣꯛꯇꯨꯅ ꯀꯞꯂꯤ꯫ "ꯏꯆꯦꯒꯤ ꯏꯕꯨꯡꯉꯣ, ꯏꯆꯦ, ꯏꯆꯦ ꯌꯥꯝ ꯁꯣꯏꯈ꯭ꯔꯦ꯫ ꯏꯆꯦ ꯅꯣꯏ ꯐꯥꯎꯕ ꯀꯟꯕ ꯉꯝꯍꯧꯗ꯭ꯔꯦ꯫ ꯋꯥꯈꯜ ꯌꯥꯎꯗꯕꯤ ꯅꯪꯒꯤ ꯅꯆꯦꯁꯦ ꯍꯤꯡꯂꯨꯕꯒꯤ ꯀꯥꯟꯅꯗ꯭ꯔꯦ꯫ ꯏꯆꯦ ꯉꯁꯤꯗꯤ ꯌꯥꯝ ꯄꯦꯟꯗꯦ꯫ ꯀꯩꯅꯣ ꯅꯪꯅ ꯅꯆꯦ ꯑꯩꯕꯨ ꯊꯥꯗꯣꯛꯇꯨꯅ ꯆꯠꯂꯤꯕ? ꯁꯦ, ꯏꯆꯦꯁꯨ ꯄꯨꯑꯣ꯫ ꯁꯦ, ꯑꯩꯁꯨ ꯄꯨ ꯍꯥꯏꯕ꯫ ꯏꯃꯥ, ꯊꯝꯕꯧꯁꯦ ꯅꯪꯒꯤ ꯅꯅꯥꯛꯇ ꯆꯠꯀꯦ ꯍꯥꯏꯌꯦ꯫ ꯅꯪꯅ ꯂꯥꯛꯀꯅꯣ ꯍꯥꯏꯌꯣ꯫ ꯌꯥꯝ ꯃꯝꯃꯦ꯫ ꯅꯪ ꯅꯊꯟꯇ ꯂꯥꯛꯄ ꯉꯝꯃꯣꯏ꯫ ꯂꯥꯛꯀꯅꯣ ꯍꯥꯏꯌꯣ꯫ ꯁꯦ, ꯍꯥꯏꯌꯣ ꯏꯃꯥ꯫ ꯊꯝꯕꯧ, ꯁꯦ, ꯃꯤꯠ ꯄꯥꯡꯉꯣ꯫ ꯃꯤꯠ ꯄꯥꯡꯉꯣ ꯍꯥꯏꯕꯅꯤ ꯏꯆꯦꯒꯤ ꯏꯕꯨꯡꯉꯣ꯫ ꯃꯤꯠ ꯄꯥꯡꯉꯣ꯫" ꯊꯣꯡꯖꯤꯟꯗ ꯂꯥꯛꯄꯒ ꯂꯦꯞꯃꯤꯟꯅꯔꯝꯕ ꯊꯅꯤꯜ ꯃꯃꯤꯠꯇ ꯏꯔꯥ ꯍꯧꯗꯨꯅ ꯊꯝꯕꯧꯒꯤ ꯃꯅꯥꯛꯇ ꯆꯪꯉꯛꯇꯨꯅ ꯐꯝꯂꯤ꯫ "ꯏꯄꯥꯒꯤ ꯏꯕꯨꯡꯉꯣ ꯊꯝꯕꯧ!" ꯈꯣꯟꯖꯦꯜꯗꯨꯗ ꯊꯔꯣꯗꯣ ꯅꯣꯟꯊꯗꯨꯅ ꯀꯞꯄꯝꯕꯗꯒꯤ ꯃꯄꯥꯒꯤ ꯈꯣꯟꯖꯦꯜ ꯇꯥꯕꯗ ꯃꯃꯤꯠꯇꯣ ꯃꯄꯥꯗ ꯈꯥꯅ ꯌꯦꯡꯂꯛꯏ꯫ ꯑꯗꯨꯒ, "ꯄꯥꯞ ꯆꯦꯜꯂꯕ ꯅꯪꯒꯤ ꯅꯆꯜꯗꯨꯅ ꯑꯩꯒꯤ ꯏꯄꯥꯕꯨ ꯀꯧꯒꯅꯨ꯫ ꯑꯗꯨꯒ ꯁꯣꯛꯄꯁꯨ ꯌꯥꯔꯣꯏ꯫ ꯏꯄꯥꯒꯤ ꯀꯔꯃ ꯑꯃꯠꯇ ꯅꯪ ꯌꯥꯎꯕ ꯌꯥꯔꯣꯏ꯫ ꯏꯄꯥꯒꯤ ꯃꯐꯝꯗ ꯅꯪ ꯂꯩꯃꯅꯥ ꯑꯃꯠꯇꯁꯨ ꯀꯠꯄ ꯌꯥꯔꯣꯏ꯫ ꯃꯗꯨꯅ ꯏꯄꯥꯒꯤ ꯊꯃꯣꯏ ꯍꯦꯟꯅ ꯀꯥꯏꯅꯕꯅꯦ꯫ ꯃꯤꯅꯨꯡꯁꯤ ꯂꯩꯇꯕ ꯅꯪꯒꯤ ꯅꯈꯨꯠꯃꯛꯅ ꯍꯥꯠꯄꯤꯈ꯭ꯔꯕ ꯑꯩꯒꯤ ꯏꯄꯥꯁꯦ ꯅꯪ ꯁꯣꯛꯄ ꯌꯥꯔꯣꯏ꯫" ꯍꯥꯏꯔꯤꯕꯗꯨ ꯇꯥꯗꯅ ꯊꯅꯤꯜꯗꯣ ꯃꯆꯥꯅꯨꯄꯥꯕꯨ ꯁꯣꯛꯀꯦ ꯍꯥꯏꯅ ꯇꯧꯔꯛꯄ ꯑꯗꯨꯗ ꯊꯔꯣ ꯁꯥꯎꯅ ꯃꯄꯥꯕꯨ ꯂꯥꯛꯇꯨꯅ ꯏꯟꯊꯨꯏ꯫ ꯄꯥꯡꯒꯜ ꯌꯥꯎꯗ꯭ꯔꯕ ꯊꯅꯤꯜ ꯃꯆꯥꯅꯨꯄꯤꯅ ꯏꯜꯂꯛꯄꯗ ꯂꯥꯛꯄꯒꯤ ꯃꯈꯣꯡ ꯃꯄꯥꯗ ꯇꯥꯏ꯫ ꯊꯔꯣ ꯂꯥꯛꯄ ꯎꯕꯗꯅ ꯍꯦꯟꯅ ꯊꯃꯣꯏ ꯁꯣꯛꯈ꯭ꯔꯦ꯫ ꯌꯥꯝ ꯁꯥꯎꯅ ꯂꯥꯎꯔꯛꯏ꯫ "ꯅꯪ ꯃꯐꯝꯁꯤꯗ ꯀꯩꯗꯧꯕ ꯂꯥꯛꯄꯅꯣ? ꯍꯥ? ꯅꯪ ꯑꯩꯁꯨ ꯍꯥꯠꯀꯦ ꯍꯥꯏꯅ ꯂꯥꯛꯏꯔꯣ? ꯍꯥꯠꯂꯣ! ꯍꯥꯠꯂꯣꯁꯦ! ꯍꯥꯠꯂꯣ!" ꯑꯁꯤ ꯍꯥꯏꯔꯒ ꯄꯦꯟꯗꯕꯅ ꯊꯜꯂꯕ ꯊꯔꯣ ꯅꯥꯀꯟ ꯂꯩꯔꯝꯕ ꯎꯀꯛ ꯑꯃꯅ ꯂꯥꯛꯄ ꯇꯝꯅ ꯊꯣꯝꯂꯛꯄꯗ, ꯂꯥꯛꯄꯗꯗꯤ ꯄꯥꯟꯗꯗꯨꯅ ꯅꯥꯀꯜꯒꯤ ꯃꯤꯡꯁꯦꯜ ꯂꯩꯔꯤꯕ ꯑꯗꯨꯗ ꯑꯣꯏꯅ ꯄꯥꯟꯗꯨꯅ ꯃꯤꯡꯁꯦꯜ ꯑꯗꯨ ꯁꯤꯡꯀꯨꯞ ꯁꯥꯅ ꯇꯣꯏꯗꯨꯅ ꯂꯩꯃꯥꯏꯗ ꯇꯥꯔꯛꯂꯝꯃꯤ꯫ ꯂꯥꯛꯄ ꯉꯁꯤꯗꯤ ꯋꯥ ꯉꯥꯡꯈꯤꯗ꯭ꯔꯦ꯫ ꯐꯠꯇ ꯃꯤꯠꯌꯦꯡꯁꯨ ꯊꯔꯣꯗ ꯌꯦꯡꯂꯛꯈꯤꯗ꯭ꯔꯦ꯫ ꯊꯥꯅꯤꯜꯗꯤ ꯍꯧꯒꯠꯇꯨꯅ ꯃꯆꯥꯒꯤ ꯅꯥꯛꯇ ꯆꯪꯁꯤꯟꯗꯨꯅ ꯀꯞꯂꯤ꯫ ꯊꯔꯣ ꯑꯁꯥꯎꯕ ꯑꯗꯨ ꯐꯥꯊꯕ ꯉꯝꯗ ꯑꯔꯩ ꯑꯔꯩꯕ ꯄꯣꯠ ꯂꯪꯕ ꯍꯧꯔꯛꯏ꯫ ꯊꯝꯂꯝꯕ ꯂꯥꯇꯤꯟ ꯑꯗꯨ ꯊꯣꯝꯃꯛꯄꯗ ꯐꯛꯂꯥꯡꯒ ꯄꯥꯟꯅꯅ ꯊꯣꯝꯗꯨꯅ ꯊꯥꯎ ꯑꯗꯣ ꯐꯛꯂꯥꯡꯒꯤ ꯑꯌꯥꯝꯕ ꯁꯔꯨꯛꯇ ꯆꯣꯡꯈꯤꯕꯅ ꯌꯨꯝ ꯑꯗꯣ ꯃꯩꯆꯥꯛ ꯌꯥꯝ ꯐꯕ ꯑꯃꯒꯤ ꯃꯑꯣꯡꯗ ꯉꯔꯪ ꯉꯔꯪ ꯆꯥꯛꯄ ꯍꯧꯔꯛꯂꯝꯃꯤ꯫ ꯑꯗꯨꯕꯨ ꯃꯈꯣꯏ ꯌꯨꯝ ꯑꯗꯨ ꯃꯩ ꯆꯥꯛꯑꯦ ꯍꯥꯏꯕꯒꯤ ꯄꯥꯈꯠꯄ ꯑꯗꯨ ꯌꯨꯝ ꯑꯗꯨꯗ ꯂꯩꯔꯤꯕ ꯃꯤ ꯑꯃꯠꯇꯗ ꯐꯥꯎꯔꯝꯗꯦ꯫ ꯃꯈꯣꯜ ꯃꯌꯥꯝ ꯑꯗꯨ ꯇꯥꯕꯗ ꯂꯩꯀꯥꯏꯒꯤ ꯌꯨꯝꯊꯪꯅꯕꯁꯤꯡ ꯆꯦꯟꯊꯣꯛꯅꯔꯛꯄꯗ ꯌꯨꯝ ꯑꯗꯨ ꯃꯩꯅ ꯆꯥꯛꯑꯝꯕ ꯎꯕꯗ ꯀꯥꯡꯁꯤ ꯈꯤꯡꯗꯨꯅ ꯌꯨꯝ ꯑꯗꯨ ꯀꯟꯅꯕ ꯀꯟꯅ ꯍꯣꯠꯅꯔꯤ꯫ ꯏꯁꯤꯡ ꯀꯣꯟ ꯑꯃꯃꯝ ꯄꯥꯏꯗꯨꯅ ꯑꯅꯛꯄ ꯄꯨꯈ꯭ꯔꯤ ꯑꯗꯨꯗꯒꯤ ꯏꯁꯤꯡ ꯀꯟ ꯀꯟꯗꯨꯅ ꯌꯨꯝ ꯑꯗꯨꯗ ꯆꯥꯏꯁꯤꯜꯂꯤ꯫ ꯌꯨꯝ ꯃꯅꯨꯡꯗ ꯃꯤ ꯂꯩꯔꯝꯒꯅꯤ ꯍꯥꯏꯕꯗꯤ ꯀꯅꯥꯅꯁꯨ ꯈꯜꯂꯨꯗ꯭ꯔꯦ꯫ ꯑꯗꯨꯕꯨ ꯁꯅꯥꯃꯆꯥꯅ ꯌꯧꯔꯛꯄꯗ ꯇꯧꯔꯝꯂꯤꯕ ꯐꯤꯕꯝ ꯑꯗꯨ ꯎꯕꯗ ꯃꯃꯤꯠꯇꯣ ꯊꯛꯀꯠꯈ꯭ꯔꯦ꯫ ꯃꯌꯥꯝꯁꯤꯡ ꯂꯩꯔꯤꯕ ꯑꯗꯨ ꯐꯥꯎꯗꯨꯅ ꯌꯨꯝ ꯃꯅꯨꯡꯗ ꯀꯟꯅ ꯆꯦꯟꯁꯤꯜꯂꯛꯏ꯫ ꯃꯌꯥꯝꯅ ꯃꯄꯥꯟꯗ ꯄꯥꯈꯠꯅ ꯂꯥꯎꯅꯍꯧꯔꯤ꯫ "ꯑꯉꯥꯡ ꯑꯃ ꯆꯦꯟꯁꯤꯟꯈ꯭ꯔꯦ ꯃꯌꯥꯝ, ꯃꯅꯨꯡꯁꯤꯗ꯫ ꯁꯅꯥꯃꯆꯥ ꯅꯠꯇ꯭ꯔꯣ? ꯃꯌꯥꯝ, ꯃꯌꯥꯝ, ꯁꯅꯥꯃꯆꯥꯁꯤ ꯃꯅꯨꯡꯗ ꯆꯣꯡꯁꯤꯟꯈ꯭ꯔꯦ!" ꯉꯥꯛꯇꯪꯗꯨꯗ ꯃꯌꯥꯝꯗꯣ ꯏꯄꯥ ꯄꯥꯈꯠꯅꯈ꯭ꯔꯦ꯫ ꯁꯅꯥꯃꯆꯥꯅ ꯌꯨꯝꯗ ꯆꯪꯂꯛꯄꯗ ꯊꯔꯣ ꯁꯥꯎꯕꯅ ꯃꯩ ꯍꯧꯔꯕ ꯑꯃꯗꯤ ꯄꯦꯟꯗꯕꯅ ꯐꯨꯡꯒꯠꯂꯕ ꯃꯁꯥ ꯑꯗꯨ ꯃꯩ ꯍꯧꯔꯛꯂꯝꯃꯤ꯫ ꯂꯥꯛꯄ ꯊꯥꯅꯤꯜ ꯑꯃꯗꯤ ꯁꯅꯥꯃꯆꯥ ꯊꯔꯣꯅ ꯍꯣꯡꯂꯛꯂꯤꯕ ꯃꯁꯥ ꯑꯗꯨꯗ ꯃꯃꯤꯠ ꯀꯨꯞꯇꯅ ꯃꯩꯅꯨꯡꯅꯤ ꯍꯥꯏꯕ ꯀꯥꯎꯗꯨꯅ ꯌꯦꯡꯂꯒ ꯂꯩ꯫ ꯊꯔꯣ ꯃꯁꯥꯗꯣ ꯄꯗ꯭ꯔꯥꯛ ꯇꯥꯔꯦ, ꯂꯩꯃꯥꯏꯗ ꯇꯨꯞ ꯇꯥꯁꯤꯜꯂꯤ꯫ ꯁꯅꯥꯃꯆꯥ ꯄꯥꯈꯠꯅ, "ꯊꯔꯣ!" ꯑꯁꯤ ꯍꯥꯏꯔꯒ ꯆꯦꯟꯁꯤꯟꯒꯦ ꯍꯦꯛ ꯇꯧꯕꯒ ꯈꯪꯍꯧꯗꯦ ꯊꯔꯣ ꯃꯃꯥꯡꯉꯩ ꯌꯥꯝ ꯏꯪ ꯏꯪ ꯂꯥꯎꯕ ꯂꯤꯟ ꯑꯗꯨ ꯅꯠꯇꯕ ꯌꯥꯝ ꯁꯥꯊꯤꯕ ꯃꯨꯛꯁꯨꯛ ꯃꯨꯕ ꯑꯃ ꯑꯣꯟꯊꯣꯔꯛꯂꯝꯃꯤ꯫ ꯃꯗꯨ ꯎꯕꯗ ꯁꯅꯥꯃꯆꯥꯗꯤ ꯏꯉꯛ ꯉꯛꯂꯦ, ꯑꯗꯨꯒ ꯂꯥꯛꯄꯗꯤ ꯉꯛꯄꯗ ꯅꯠꯇꯅ ꯀꯤꯖꯕ ꯑꯃꯁꯨ ꯌꯥꯎꯔꯦ꯫ ꯃꯇꯥꯡꯗꯨꯗ ꯊꯔꯣꯅ ꯃꯆꯤꯟꯗ ꯍꯨ ꯍꯨ ꯀꯥꯝꯗꯨꯅ ꯂꯥꯛꯄꯕꯨ ꯇꯥꯟꯅꯕ ꯍꯧꯔꯛꯏ꯫ ꯉꯁꯥꯏꯗꯒꯤ ꯃꯆꯤ ꯂꯦꯡꯗꯅ ꯂꯩꯔꯝꯕ ꯂꯥꯛꯄ ꯍꯟꯗꯛꯇꯤ ꯎꯄꯥꯏ ꯂꯩꯇ ꯌꯨꯝ ꯑꯗꯨꯒꯤ ꯃꯄꯥꯜꯗ ꯆꯦꯟꯈꯤꯔꯝꯃꯤ꯫ ꯂꯥꯛꯄꯅ ꯆꯦꯟꯕ ꯑꯗꯨ ꯄꯦꯟꯗꯕꯅ ꯊꯜꯂꯕ ꯊꯔꯣꯅ ꯑꯣꯟꯕ ꯂꯤꯟ ꯑꯗꯨꯅꯁꯨ ꯆꯤꯛꯀꯗꯧꯕꯒꯤ ꯇꯥꯟꯅꯔꯤ꯫ ꯁꯅꯥꯃꯆꯥ ꯃꯈꯣꯏꯅ ꯆꯦꯟꯈꯤꯕ ꯑꯗꯣ ꯇꯥꯟꯗꯤ ꯇꯥꯟꯅꯅꯤꯡꯕꯅꯤ, ꯑꯗꯨꯕꯨ ꯐꯃꯨꯡꯗ ꯇꯥꯗꯨꯅ ꯂꯩꯔꯤꯕ ꯑꯃꯗꯤ ꯃꯅꯥꯛꯇ ꯀꯞꯇꯨꯅ ꯂꯩꯔꯤꯕ ꯊꯥꯅꯤꯜꯒꯤ ꯈꯜꯂꯒ ꯃꯈꯣꯏꯒꯤ ꯃꯅꯥꯛꯇ ꯑꯣꯏꯅ ꯆꯪꯁꯤꯜꯂꯛꯂꯝꯃꯤ꯫ ꯁꯅꯥꯃꯆꯥꯅ ꯊꯝꯕꯧꯕꯨ ꯄꯝꯈꯠꯂꯤ, ꯑꯗꯨꯒ ꯊꯥꯅꯤꯜꯗ ꯑꯣꯟꯁꯤꯟꯗꯨꯅ, "ꯈꯨꯔꯥ, ꯃꯩꯅ ꯋꯥꯏꯕ ꯇꯥꯔꯦ, ꯃꯄꯥꯟꯗ ꯊꯣꯛꯑꯁꯤ꯫" ꯑꯁꯤ ꯍꯥꯏꯔꯒ ꯃꯈꯣꯏ ꯑꯅꯤꯕꯨ ꯃꯄꯥꯜꯗ ꯄꯨꯊꯣꯔꯛꯂꯝꯃꯤ꯫ ꯏꯃꯨꯡꯗꯒꯤ ꯂꯥꯛꯄ ꯆꯦꯟꯊꯣꯔꯛꯄ ꯎꯕꯗ ꯃꯥꯕꯨ ꯅꯨꯡꯁꯤꯗꯕ ꯂꯩꯀꯥꯏ ꯃꯤ ꯌꯥꯝ ꯂꯩꯕꯅ ꯑꯃꯗꯤ ꯌꯨꯝ ꯃꯩ ꯊꯥꯔꯤꯕꯁꯦ ꯃꯥꯅ ꯑꯣꯏꯔꯝꯒꯅꯤ ꯆꯤꯡꯅꯕꯅ ꯃꯩ ꯀꯟꯅꯕ ꯂꯥꯛꯂꯤꯕ ꯃꯤꯌꯥꯝꯅ ꯂꯥꯛꯄꯅ ꯆꯦꯟꯊꯣꯔꯛꯄ ꯑꯗꯨ ꯐꯥꯔꯒ ꯄꯪꯇꯣꯠꯇ ꯇꯣꯠꯂꯝꯃꯤ꯫ ꯐꯨꯃꯟꯗꯅ ꯂꯥꯛꯄ ꯃꯁꯥ ꯑꯗꯨ ꯂꯧꯈꯠꯐꯝ ꯂꯩꯇ꯭ꯔꯦ꯫ ꯁꯣꯔ ꯍꯣꯜꯂꯤꯕ ꯑꯗꯨꯁꯨ ꯆꯅꯤꯡ ꯆꯃꯥꯡ ꯁꯝꯅꯗ꯭ꯔꯦ꯫ ꯐꯨꯕꯁꯨ ꯂꯦꯞꯇꯦ꯫ ꯑꯗꯨꯕꯨ ꯇꯥꯟꯖꯥꯗꯨꯗ ꯂꯤꯜꯍꯥꯒꯤ ꯁꯛꯂꯣꯟ ꯂꯧꯔꯤꯕ ꯊꯔꯣ ꯂꯥꯛꯄꯒꯤ ꯃꯈꯣꯡꯗ ꯃꯍꯨ ꯀꯜꯂꯕ ꯁꯛꯇꯤꯗꯨꯅ ꯆꯤꯛꯄ ꯍꯧꯔꯛꯏ꯫ ꯃꯥꯅ ꯍꯦꯛ ꯆꯤꯛꯄꯒ ꯂꯥꯛꯄ ꯑꯃꯨꯛꯇꯪ ꯀꯟꯅ ꯂꯥꯎꯔꯝꯂꯒ ꯒ꯭ꯌꯥꯟ ꯇꯥꯈꯤꯗ꯭ꯔꯦ꯫ ꯃꯍꯥꯛ ꯁꯣꯔ ꯍꯣꯟꯕ ꯂꯦꯞꯈ꯭ꯔꯦ꯫ ꯅꯨꯄꯤ ꯍꯥꯏꯔꯦꯗꯅ, ꯂꯤꯟ ꯎꯕꯗ ꯀꯣꯏꯂꯥꯎ ꯀꯣꯏꯔꯧ ꯂꯥꯎꯕ ꯍꯧꯅꯔꯛꯏ꯫ ꯅꯨꯄꯥ ꯑꯅꯤ ꯑꯍꯨꯝ ꯆꯪꯗꯨꯅ ꯂꯤꯟ ꯑꯗꯨ ꯐꯥꯔꯒ ꯍꯥꯠꯀꯗꯧꯕꯒꯤ ꯇꯧꯕꯗꯨ ꯎꯕꯗ ꯏꯃꯨꯡꯗꯒꯤ ꯊꯣꯔꯛꯄ ꯁꯅꯥꯃꯆꯥꯅ ꯂꯤꯟ ꯑꯗꯨꯗ ꯈꯨꯠ ꯊꯥꯗꯅꯕ ꯌꯥꯝ ꯀꯟꯅ ꯂꯥꯎꯖꯔꯝꯃꯤ꯫ ꯑꯗꯨꯕꯨ ꯍꯦꯟꯖꯤꯟꯅ ꯈꯟꯖꯤꯜꯂꯨꯗ꯭ꯔꯕ ꯅꯨꯄꯥꯁꯤꯡꯗꯨꯅ ꯂꯤꯟ ꯑꯗꯨ ꯃꯕꯨꯛ ꯃꯌꯥꯗ ꯇꯪꯈꯥꯏ ꯇꯥꯊꯣꯛꯑꯝꯃꯤ ꯑꯃꯗꯤ ꯃꯃꯤꯠ ꯑꯅꯤ ꯑꯗꯨꯁꯨ ꯊꯨꯒꯥꯏꯔꯝꯃꯤ꯫ ꯂꯤꯟ ꯑꯗꯨꯁꯨ ꯂꯩꯃꯥꯏꯗ ꯇꯪꯈꯥꯏ ꯇꯥꯅ ꯏꯈꯦꯡꯂꯛꯇ ꯃꯤꯍꯨꯜ ꯌꯥꯎꯗꯅ ꯇꯥꯔꯝꯃꯤ꯫ ꯃꯤꯀꯨꯞ ꯑꯅꯤ ꯑꯍꯨꯝꯒꯤ ꯃꯇꯨꯡꯗ ꯂꯤꯟ ꯑꯗꯨ ꯌꯥꯝ ꯇꯞꯅ ꯁꯝꯖꯤꯟꯅꯔꯛꯏ, ꯑꯗꯨꯒ ꯃꯃꯤꯠ ꯑꯀꯥꯏꯕ ꯐꯤꯕꯝ ꯇꯥꯗ꯭ꯔꯕ ꯑꯗꯨꯁꯨ ꯀꯩꯁꯨ ꯇꯧꯗꯕ ꯑꯃꯒꯨꯝ ꯃꯄꯥ ꯆꯥꯅ ꯂꯩꯈ꯭ꯔꯦ꯫ ꯇꯧꯔꯤꯕ ꯃꯇꯧ ꯑꯗꯨꯗ ꯂꯩꯔꯤꯕ ꯃꯤꯌꯥꯝ ꯑꯗꯨ ꯀꯤꯕꯅ ꯀꯔꯤꯅꯣꯃ ꯇꯧꯈ꯭ꯔꯦ꯫ ꯁꯅꯥꯃꯆꯥꯗꯤ ꯊꯝꯕꯧꯕꯨ ꯀꯣꯟꯅ ꯀꯣꯟꯅ ꯂꯤꯟ ꯑꯗꯨꯒꯤ ꯃꯅꯥꯛꯇ ꯆꯪꯁꯤꯜꯂꯛꯂꯝꯃꯤ, ꯑꯗꯨꯒ ꯊꯝꯕꯧꯕꯨ ꯊꯔꯣꯒꯤ ꯅꯥꯀꯟꯗ ꯍꯤꯞꯍꯟꯗꯨꯅ ꯊꯝꯃꯤ꯫ ꯃꯇꯥꯡꯗꯨꯗ ꯃꯄꯣꯞ ꯀꯥꯏꯗ꯭ꯔꯕ ꯂꯤꯟꯍꯥ ꯑꯗꯨ ꯊꯔꯣꯒꯤ ꯏꯇꯦꯛ ꯇꯦꯛꯄ ꯐꯤꯕꯝ ꯑꯃꯗꯤ ꯁꯛꯐꯝꯗꯨ ꯑꯣꯜꯂꯛꯂꯝꯃꯤ꯫ ꯑꯗꯨꯕꯨ ꯊꯔꯣ ꯊꯋꯥꯏ ꯌꯥꯎꯗ꯭ꯔꯦ, ꯍꯛꯆꯥꯡꯇꯃꯛ ꯉꯥꯏꯔꯦ꯫ ꯁꯅꯥꯃꯆꯥ ꯊꯔꯣꯕꯨ ꯀꯣꯟꯗꯨꯅ ꯑꯣ ꯈꯣꯡꯅ ꯀꯞꯆꯔꯤ꯫ ꯎꯄꯥꯏ ꯂꯩꯇꯦ, ꯊꯝꯕꯧ ꯑꯃꯗꯤ ꯊꯔꯣ ꯄꯣꯠꯂꯣꯏꯈ꯭ꯔꯦ꯫ ꯃꯇꯝ ꯈꯔꯒꯤ ꯃꯇꯨꯡꯗ ꯊꯅꯤꯜ ꯃꯌꯨꯝꯁꯨ ꯃꯩ ꯆꯥꯛꯈꯤꯕꯅ ꯂꯩꯐꯝ ꯂꯩꯇ, ꯃꯆꯥꯁꯨ ꯀꯥꯏꯅꯔꯕꯅꯤꯅ ꯑꯉꯥꯎꯕ ꯑꯃꯒꯨꯝ ꯃꯐꯝ ꯃꯐꯝ ꯈꯨꯗꯤꯡ ꯃꯥꯒꯤ ꯌꯥꯔꯦꯛꯐꯝ ꯑꯣꯏꯗꯨꯅ ꯉꯁꯤꯁꯨ ꯂꯩꯔꯤ꯫ ꯑꯗꯨꯕꯨ ꯅꯤꯁꯥꯗ ꯂꯥꯏꯆꯨꯔꯕ ꯊꯅꯤꯜꯒꯤ ꯂꯝꯆꯠꯇꯤ ꯉꯁꯤꯁꯨ ꯍꯣꯡꯗꯦ꯫ ꯊꯦꯛꯅ ꯈꯣꯏꯅ ꯆꯠꯂꯝꯕ ꯂꯤꯟ ꯐꯥꯎꯕ ꯃꯀꯣꯜ ꯆꯪꯂꯝꯗꯥꯏꯗꯗꯤ ꯆꯨꯝꯅ ꯑꯗꯨꯃꯛ ꯆꯪꯈꯤ꯫ ꯑꯗꯨꯕꯨ ꯃꯤꯗꯤ ꯑꯣꯏꯕ ꯁꯥꯒꯤ ꯋꯥꯈꯜꯅ ꯆꯥꯡ ꯍꯦꯜꯂꯕ ꯃꯤꯑꯣꯏꯁꯤꯡꯗꯤ ꯁꯥꯗꯒꯤꯁꯨ ꯍꯦꯟꯅ ꯇꯝꯊꯤ ꯍꯥꯏꯕꯗꯨꯅꯤ꯫ ꯐꯠꯇꯕ ꯃꯤꯒꯤ ꯍꯤꯗꯥꯛ ꯂꯩꯇꯦ ꯍꯥꯏꯅꯁꯨ ꯇꯠꯇꯅ ꯍꯥꯏꯅꯕ ꯑꯗꯨꯅꯤ꯫ ꯑꯍꯣꯡꯕ ꯂꯩꯇꯦ, ꯑꯑꯣꯟꯕ ꯂꯩꯇꯦ꯫ ꯉꯁꯤꯁꯨ ꯃꯩꯅ ꯇꯨꯝꯅ ꯆꯥꯛꯈ꯭ꯔꯕ ꯃꯌꯨꯝ ꯑꯗꯨ ꯍꯟꯅ ꯌꯦꯡꯗ ꯑꯉꯥꯎꯕ ꯑꯃꯒ ꯆꯞ ꯃꯥꯟꯅꯅ ꯂꯩꯔꯤ꯫ ꯆꯍꯤ 4 ꯁꯨꯔꯦ ꯊꯔꯣꯅ ꯇꯥꯏꯕꯪꯄꯥꯜ ꯊꯥꯗꯣꯛꯈꯤꯕ꯫ ꯑꯗꯨꯕꯨ ꯊꯔꯣꯒꯤ ꯃꯇꯧꯇꯕꯨ ꯌꯦꯡꯂꯒ ꯄꯦꯟꯖꯔꯝꯕ ꯁꯅꯥꯃꯆꯥ ꯉꯁꯤꯗꯤ ꯍꯔꯥꯎ ꯃꯤꯅꯣꯛꯇꯅ ꯄꯨꯡꯊꯟ ꯊꯟꯕ ꯍꯥꯏꯕꯗꯨ ꯑꯣꯏꯔꯦ꯫ ꯑꯌꯨꯛ ꯑꯉꯟꯕ ꯑꯗꯨꯗ ꯃꯆꯥꯅꯨꯄꯥ ꯍꯩꯈꯣꯝꯕꯒ ꯁꯥꯟꯅꯔꯤ꯫ ꯀꯥꯐꯩ ꯀꯥꯐꯩ ꯆꯠꯄ ꯍꯩꯕꯗ ꯉꯥꯏꯔꯤꯕ ꯑꯉꯥꯡ ꯑꯗꯣ ꯃꯄꯥꯕꯨ ꯇꯥꯟꯅꯔꯤ ꯅꯣꯛ ꯅꯣꯛꯇꯨꯅ꯫ ꯆꯦꯟꯕꯗ ꯋꯥꯔꯅꯤ ꯍꯥꯏꯗꯨꯅ ꯁꯅꯥꯃꯆꯥꯅ ꯃꯆꯥꯅꯨꯄꯥ ꯑꯗꯨꯕꯨ ꯐꯥꯖꯤꯜꯂꯒ ꯄꯝꯕꯤ꯫ "ꯏꯆꯥ ꯋꯥꯕ ꯇꯥꯔꯦ꯫ ꯌꯥꯔꯦꯁꯦ, ꯌꯥꯔꯦꯁꯦ꯫ ꯍꯣꯔꯦꯟ ꯑꯃꯨꯛ ꯁꯥꯟꯅꯔꯁꯤ꯫ ꯇꯥ ꯁꯅꯥ, ꯁꯒꯣꯜꯁꯤꯗ ꯂꯩꯔꯦ꯫" ꯁꯅꯥꯃꯆꯥ ꯃꯀꯣꯛ ꯑꯗꯨ ꯑꯣꯟꯊꯣꯔꯛꯇꯨꯅ ꯁꯒꯣꯜ ꯄꯤꯔꯛꯂꯤꯕ ꯃꯦꯝꯇꯣꯟꯗ ꯌꯦꯡꯂꯛꯏ꯫ ꯁꯅꯥꯃꯆꯥꯅ ꯅꯨꯡꯉꯥꯏ ꯌꯥꯏꯐꯕ ꯌꯨꯝꯕꯥꯜ ꯑꯃ ꯑꯣꯏꯔꯕ ꯑꯗꯨꯗ ꯂꯥꯏꯔꯝꯂꯦꯟꯗꯒꯤ ꯊꯔꯣ ꯃꯃꯤꯠꯇ ꯄꯤꯔꯥꯡ ꯏꯍꯧ, ꯆꯤꯟꯕꯥꯜꯗ ꯍꯔꯥꯎ ꯃꯤꯅꯣꯛ ꯅꯣꯛꯇꯨꯅ ꯌꯥꯏꯐ ꯊꯧꯖꯥꯜ ꯄꯤꯔꯤ꯫ ꯃꯇꯥꯡ ꯑꯁꯤꯗ ꯑꯩꯒꯤ ꯂꯤꯜꯍꯥ ꯍꯥꯏꯔꯤꯕ ꯋꯥꯔꯤ ꯑꯁꯤ ꯂꯣꯏꯁꯤꯟꯖꯔꯦ꯫ ꯃꯊꯪꯗ ꯅꯨꯡꯉꯥꯏ ꯅꯨꯡꯉꯥꯏꯔꯕ ꯋꯥꯔꯤ ꯀꯌꯥ ꯑꯃ ꯑꯃꯨꯛ ꯄꯨꯗꯨꯅ ꯂꯥꯛꯆꯒꯦ꯫